ꯁꯥ ꯀꯩꯅ ꯊꯜꯂꯕ ꯑꯁꯨꯛꯄ ꯎꯃꯪꯅꯤ꯫ ꯇꯝꯊꯤꯔꯕ ꯁꯍꯤꯡ ꯆꯥꯕ ꯁꯥ ꯀꯌꯥꯅ ꯈꯣꯡꯕꯒꯤ ꯈꯣꯟꯖꯦꯜꯅ ꯄꯨꯝꯅꯤꯟ ꯅꯤꯜꯂꯕ ꯃꯐꯝꯅꯤ꯫ ꯃꯆꯤꯟ ꯃꯧꯄ꯭ꯋꯥꯅ ꯋꯥꯔꯤ ꯁꯥꯟꯅꯔꯝꯃꯤ꯫ ꯃꯧꯄ꯭ꯋꯥꯅ ꯃꯆꯦꯗ ꯃꯄꯤ ꯁꯤꯟꯊꯔꯗꯨꯅ ꯍꯥꯏꯔꯛꯂꯝꯃꯤ, "ꯏꯆꯦ, ꯅꯧꯄꯥ ꯏꯆꯦꯒꯤꯗꯃꯛ ꯄꯥꯝꯕꯣꯝ ꯇꯤꯡꯕꯁꯨ ꯉꯝꯗ꯭ꯔꯦ꯫ ꯅꯍꯥꯛ ꯃꯐꯝꯁꯤꯗꯒꯤ ꯅꯁꯥ ꯍꯤꯡꯖꯅꯕ ꯑꯔꯥꯞꯄ ꯃꯐꯝ ꯑꯃꯗ ꯆꯦꯟꯈ꯭ꯔꯣ꯫" ꯃꯆꯦꯁꯨ ꯍꯤꯛꯅ ꯍꯤꯛꯅ ꯀꯞꯂꯗꯨꯅ ꯈꯨꯝꯂꯛꯂꯝꯃꯤ, "ꯅꯠꯇꯦ, ꯅꯠꯇꯦ, ꯏꯆꯦꯒꯤ ꯏꯗꯨ ꯅꯤꯡꯊꯧ, ꯂꯥꯏꯕꯛ ꯊꯤꯔꯕꯤ ꯅꯆꯦꯒꯤ ꯂꯥꯏꯕꯛꯇ ꯇꯝꯈ꯭ꯔꯕꯅꯤ꯫ ꯑꯩꯕꯨ ꯅꯍꯥꯛꯅ ꯍꯥꯠꯂꯨ, ꯑꯗꯨꯒ ꯑꯩꯒꯤ ꯃꯤꯠꯁꯅꯥ ꯑꯅꯤꯁꯦ ꯀꯣꯊꯣꯛꯂꯒ ꯄꯥꯕꯨꯡꯒꯤ ꯑꯅꯤꯡꯕ ꯊꯨꯡꯍꯟꯕꯤꯌꯨ꯫ ꯃꯁꯤꯅ ꯃꯄꯥ ꯑꯃ ꯑꯣꯏꯅ ꯃꯆꯥ ꯅꯤꯉꯣꯜ ꯄꯣꯛꯂꯨꯕꯒꯤ ꯃꯍꯩ ꯐꯪꯖꯔꯁꯅꯨ꯫" ꯃꯧꯄ꯭ꯋꯥꯅ ꯍꯥꯏꯔꯛꯂꯝꯃꯤ, "ꯀꯔꯤꯅꯣ ꯏꯆꯦ, ꯏꯆꯦꯅ ꯇꯥꯛꯄꯤꯔꯤꯕꯁꯤꯕꯣ? ꯑꯩꯒꯤ ꯏꯈꯨꯠꯃꯛꯅ ꯏꯆꯦꯕꯨ ꯀꯔꯝꯅ ꯍꯥꯠꯇꯧꯔꯤꯕꯅꯣ? ꯀꯔꯤꯒꯨꯝꯕ ꯏꯆꯦꯅ ꯅꯧꯄ꯭ꯋꯥꯒꯤ ꯋꯥꯐꯝꯁꯤ ꯌꯥꯕꯤꯗ꯭ꯔꯕꯗꯤ ꯑꯩꯁꯨ ꯌꯥꯎꯅ ꯏꯆꯤꯜ ꯏꯄ꯭ꯋꯥ ꯁꯤꯃꯤꯟꯅꯔꯁꯤ꯫" ꯃꯆꯦꯅ ꯃꯄꯤ ꯇꯩꯊꯣꯛꯂꯒ ꯅꯨꯡꯁꯤꯅ ꯈꯨꯝꯃꯤ, "ꯁꯣꯏꯔꯦ, ꯁꯣꯏꯔꯦ, ꯏꯆꯦꯒꯤ ꯏꯗꯨ ꯅꯤꯡꯊꯧ, ꯅꯍꯥꯛꯇꯤ ꯁꯥꯒꯩꯒꯤ ꯊꯥꯎꯃꯩ ꯑꯣꯏꯒꯗꯧꯔꯤꯕꯅꯤ꯫ ꯑꯩꯅ ꯃꯔꯝ ꯑꯣꯏꯔꯒ ꯏꯄ꯭ꯋꯥꯒꯤ ꯌꯥꯏꯕꯤ ꯊꯋꯥꯏ ꯊꯥꯕꯗꯤ ꯑꯩ ꯄꯥꯝꯗꯦ꯫ ꯐꯔꯦ, ꯅꯍꯥꯛꯀꯤ ꯋꯥꯈꯜꯅ ꯑꯗꯨ ꯌꯧꯔꯕꯗꯤ ꯏꯆꯦ ꯃꯐꯝꯁꯤꯗꯒꯤ ꯂꯥꯞꯅ ꯆꯠꯈ꯭ꯔꯒꯦ꯫ ꯀꯔꯤꯒꯨꯝꯕ ꯃꯇꯝ ꯑꯃꯗ ꯏꯄ꯭ꯋꯥꯅ ꯁꯥꯔꯦꯞ ꯀꯥꯡꯊꯣꯡ ꯐꯥꯗꯨꯅ ꯆꯥꯎꯔꯛꯂꯕ ꯃꯇꯝꯗ ꯂꯥꯏꯕꯛ ꯊꯤꯕꯤ ꯅꯆꯦ ꯑꯩꯒꯤ ꯈꯣꯡꯒꯨꯜ ꯂꯤꯕ ꯂꯥꯛꯎꯀꯣ, ꯏꯆꯦꯒꯤ ꯏꯕꯨꯡꯉꯣ꯫" ꯑꯁꯨꯝꯅ ꯃꯆꯤꯟ ꯃꯧꯄ꯭ꯋꯥ ꯑꯅꯤꯃꯛ ꯍꯤꯛꯅ ꯍꯤꯛꯅ ꯀꯞꯃꯤꯟꯅꯔꯝꯃꯤ꯫ ꯍꯧꯖꯤꯛ ꯃꯄꯨꯝ ꯑꯣꯏꯕ ꯐꯨꯡꯒꯥ ꯋꯥꯔꯤ ꯃꯤꯌꯥꯝꯗ ꯂꯥꯟꯊꯣꯛꯆꯔꯤ꯫ ꯁꯨꯔꯖ ꯑꯊꯣꯛꯄꯝꯒꯤ ꯈꯨꯠꯏꯗ ꯃꯆꯥꯅꯨꯄꯤ ꯄꯟꯕ ꯌꯥꯗꯕ ꯅꯤꯡꯊꯧ꯫ ꯊꯥꯏꯅ ꯃꯇꯝ ꯑꯃꯗ ꯀꯪꯂꯩ ꯄꯨꯡꯃꯌꯣꯜ ꯑꯁꯤꯗ ꯂꯥꯏꯉꯝ ꯀꯧꯕ ꯅꯤꯡꯊꯧ ꯑꯃ ꯄꯥꯜꯂꯝꯃꯤ꯫ ꯍꯥꯏꯔꯤꯕ ꯅꯤꯡꯊꯧꯁꯤ ꯃꯇꯤꯛ ꯃꯊꯧꯅꯥ ꯂꯩꯕꯇ ꯅꯠꯇꯅ ꯁꯥꯗ ꯂꯥꯟꯗ ꯀꯩꯔꯦꯜ ꯀꯩꯖꯥꯎꯒꯨꯝ ꯑꯀꯤꯕ ꯂꯩꯇꯕ ꯅꯤꯡꯊꯧ ꯑꯃ ꯑꯣꯏꯔꯝꯃꯤ꯫ ꯃꯁꯤꯗꯁꯨ ꯅꯠꯇꯦ, ꯃꯍꯥꯛꯀꯤ ꯑꯄꯤꯛꯄ ꯋꯥꯈꯜꯂꯣꯟ ꯑꯃꯁꯨ ꯂꯩꯖꯔꯝꯃꯤ꯫ ꯃꯗꯨꯗꯤ ꯃꯥꯂꯦꯝ ꯂꯩꯀꯣꯏ ꯑꯁꯤꯗ ꯂꯩꯔꯤꯕ ꯊꯕꯛ ꯊꯧꯔꯝ ꯄꯨꯝꯅꯃꯛ ꯅꯨꯄꯥ ꯍꯥꯏꯕꯁꯤꯅ ꯑꯊꯣꯏꯕꯅꯤ, ꯅꯨꯄꯥ ꯈꯛꯇꯅ ꯃꯄꯨ ꯑꯣꯏꯒꯗꯕꯅꯤ, ꯅꯨꯄꯤ ꯍꯥꯏꯕꯁꯤꯗꯤ ꯅꯨꯄꯥꯁꯤꯡꯒꯤ ꯏꯔꯥꯡ ꯅꯦꯝꯊꯅꯕ ꯊꯝꯕ ꯀꯥꯡꯂꯨꯞꯅꯤ ꯍꯥꯏꯕ ꯋꯥꯐꯝ ꯑꯁꯤꯅꯤ꯫ ꯃꯁꯤꯒꯨꯝꯕ ꯃꯍꯥꯛꯀꯤ ꯋꯥꯈꯜꯂꯣꯟ ꯑꯁꯤꯗ ꯍꯤꯡꯃꯤꯟꯅꯔꯤꯕ ꯃꯍꯥꯛꯀꯤ ꯄꯨꯟꯁꯤ ꯈꯣꯡꯂꯣꯏ ꯑꯣꯏꯖꯔꯤꯕꯤ ꯂꯩꯃꯔꯦꯝꯕꯤ ꯊꯝꯕꯥꯜ ꯌꯥꯝꯅ ꯅꯨꯡꯉꯥꯏꯇꯅ ꯄꯨꯛꯅꯤꯡ ꯂꯩꯇꯥꯕ ꯉꯝꯗꯅ ꯀꯔꯤꯅꯨꯡꯒꯤ ꯃꯁꯤꯒꯨꯝꯕ ꯅꯤꯡꯊꯧꯒꯤ ꯅꯨꯄꯤ ꯑꯣꯏꯔꯨꯕꯅꯣ ꯍꯥꯏꯕꯗꯨ ꯌꯧꯔꯝꯃꯤ꯫ ꯀꯔꯤꯒꯨꯝꯕ ꯃꯇꯝꯗꯁꯨ ꯃꯄꯨꯔꯣꯏꯕꯒꯤ ꯃꯊꯛꯇ ꯋꯥꯍꯩ ꯑꯃꯠꯇꯁꯨ ꯀꯥꯡꯕ ꯉꯝꯖꯔꯝꯗꯦ꯫ ꯃꯍꯥꯛꯅ ꯋꯥꯐꯝ ꯑꯃꯇꯪ ꯍꯥꯏꯅꯤꯡꯗꯨꯅ ꯍꯥꯏꯕ ꯍꯧꯔꯛꯄ ꯃꯇꯝꯗ ꯃꯄꯨꯔꯣꯏꯕꯅ ꯇꯨꯕꯠ ꯀꯛꯊꯠꯂꯝꯃꯤ꯫ ꯃꯍꯥꯛꯀꯤ ꯋꯥꯐꯝ ꯂꯣꯏꯕ ꯐꯥꯎꯕ ꯇꯥꯕꯤꯕꯒꯤ ꯃꯇꯧ ꯂꯩꯔꯝꯗꯦ꯫ ꯃꯁꯤꯅꯤ ꯃꯍꯥꯛꯀꯤ ꯄꯨꯟꯁꯤ꯫ ꯍꯥꯏꯕꯗꯤ ꯂꯩꯃꯔꯦꯝꯕꯤ ꯑꯣꯏꯗꯨꯅ ꯃꯤꯌꯥꯝꯅ ꯅꯨꯡꯉꯥꯏꯅ ꯍꯤꯡꯕ ꯃꯥꯜꯂꯕꯁꯨ ꯊꯝꯕꯥꯜꯒꯤ ꯑꯋꯥꯕꯗꯤ ꯐꯣꯡꯗꯣꯛꯐꯝ ꯈꯪꯗꯕ ꯃꯩꯆꯥꯛꯅꯤ꯫ ꯃꯇꯝꯒꯤ ꯈꯣꯡꯂꯩ ꯃꯇꯨꯡ ꯏꯟꯅ ꯊꯝꯕꯥꯜ ꯈꯣꯏꯖꯤꯈꯥꯗ ꯃꯤꯇꯝꯕ ꯍꯧꯔꯛꯂꯕꯗ ꯃꯄꯨꯔꯣꯏꯕꯒꯤ ꯃꯐꯝꯗ ꯃꯍꯥꯛ ꯃꯃꯥ ꯑꯣꯏꯒꯗꯧꯔꯦ ꯇꯝꯖꯔꯝꯃꯤ꯫ ꯃꯍꯥꯛꯀꯤ ꯋꯥꯐꯝ ꯇꯥꯕꯗ ꯂꯥꯏꯉꯝ ꯅꯤꯡꯊꯧꯅ ꯍꯔꯥꯎꯅ ꯍꯥꯏꯔꯛꯂꯝꯃꯤ, "ꯂꯩꯃꯥ, ꯅꯄꯥꯎ ꯇꯥꯕꯗ ꯅꯨꯡꯉꯥꯏꯅꯍꯦ꯫ ꯑꯁꯨꯛ ꯀꯨꯏꯕꯁꯤ ꯏꯆꯥꯅꯨꯄꯥ ꯄꯥꯔꯤ ꯑꯃꯇꯪ ꯐꯪꯖꯔꯕꯗꯤ ꯍꯥꯏꯗꯅ ꯇꯥꯏꯕꯪ ꯃꯄꯨꯗ ꯈꯨꯔꯨꯝꯗꯨꯅ ꯂꯩꯖꯔꯤꯕꯅꯤ꯫ ꯍꯧꯖꯤꯛꯇꯤ ꯅꯤꯡꯊꯧ ꯑꯩꯒꯤ ꯅꯤꯡꯕ ꯊꯨꯡꯂꯒꯅꯤ꯫ ꯏꯆꯥ ꯄꯥꯔꯤ ꯑꯃ ꯐꯪꯂꯕꯗꯤ ꯁꯥꯒꯩꯒꯤ ꯃꯩ ꯃꯨꯠꯂꯔꯣꯏ꯫ ꯃꯄꯥ ꯑꯩꯒꯤ ꯈꯨꯕꯝ ꯁꯤꯟꯅꯐꯝ ꯂꯩꯔꯒꯅꯤꯗꯣ꯫" ꯃꯁꯤ ꯍꯥꯏꯗꯨꯅ ꯃꯀꯥ ꯂꯥꯝꯅ ꯅꯣꯛꯂꯝꯃꯤ꯫ ꯅꯤꯡꯊꯧꯒꯤ ꯋꯥꯍꯩ ꯇꯥꯔꯒ ꯊꯝꯕꯥꯜ ꯃꯕꯨꯛꯅꯤꯡꯗ ꯄꯥꯈꯠꯄ ꯄꯣꯛꯂꯝꯃꯤ꯫ ꯃꯇꯣꯝꯇ ꯁꯣꯟꯊꯥꯡꯅꯅ ꯁꯣꯜꯂꯤ, "ꯀꯔꯤꯒꯨꯝꯕ ꯑꯩꯒꯤ ꯏꯆꯥꯅ ꯏꯆꯥ ꯄꯥꯔꯤꯒꯤ ꯃꯍꯨꯠ ꯏꯃꯣꯝ ꯑꯣꯏꯅ ꯐꯪꯖꯔꯕꯗꯤ ꯀꯝꯗꯧꯕ?" ꯑꯁꯨꯝꯅ ꯃꯍꯥꯛꯀꯤ ꯃꯥꯏꯊꯣꯡ ꯂꯥꯡꯁꯤꯟꯕ ꯎꯕꯗ ꯅꯤꯡꯊꯧꯅ ꯍꯪꯂꯝꯃꯤ, "ꯀꯔꯤ ꯇꯧꯔꯕꯒꯦ, ꯂꯩꯃ? ꯑꯩꯒꯤ ꯑꯁꯨꯛ ꯅꯨꯡꯉꯥꯏꯔꯕ ꯃꯇꯝ ꯑꯁꯤꯗ ꯅꯍꯥꯛꯅ ꯑꯗꯨꯛ ꯅꯨꯡꯉꯥꯏꯇꯅ ꯎꯔꯤꯕꯗꯤ? ꯍꯥꯏꯌꯨ, ꯍꯥꯏꯌꯨ, ꯅꯁꯥ ꯅꯨꯡꯉꯥꯏꯇꯕ꯭ꯔꯥ? ꯅꯍꯥꯛꯀꯤꯗꯃꯛ ꯅꯅꯥꯏ ꯂꯤꯁꯤꯡ ꯂꯤꯁꯤꯡꯅ ꯊꯧꯒꯟꯍꯟꯒꯦ꯫" ꯂꯩꯃ ꯅꯣꯛꯅꯤꯡꯗꯅ ꯅꯣꯛꯂꯝꯃꯤ, ꯀꯔꯤꯁꯨ ꯇꯧꯗꯦ ꯍꯥꯏꯔꯝꯃꯤ꯫ ꯑꯗꯨꯕꯨ ꯅꯤꯡꯊꯧꯅ ꯃꯈꯥ ꯇꯥꯔꯛꯂꯝꯃꯤ, "ꯅꯤꯡꯊꯧ ꯑꯩꯅ ꯍꯥꯏꯔꯤꯕꯁꯤꯅꯤ, ꯏꯆꯥꯅꯨꯄꯥ ꯄꯥꯔꯤ ꯄꯣꯛꯄ ꯉꯝꯕ ꯑꯣꯏꯖꯧ꯫ ꯀꯔꯤꯒꯨꯝꯕ ꯑꯩꯒꯤ ꯑꯄꯥꯝꯕꯒꯤ ꯋꯥꯡꯃꯗ ꯅꯆꯥꯅꯨꯄꯤ ꯄꯣꯛꯂꯕꯗꯤ ꯃꯗꯨꯗ ꯊꯣꯔꯛꯀꯗꯕ ꯀꯨꯝꯍꯩꯗꯣ ꯅꯁꯥꯅ ꯋꯥꯈꯜ ꯇꯥꯎ꯫" ꯃꯁꯤ ꯍꯥꯏꯔꯝꯂꯒ ꯅꯤꯡꯊꯧꯗꯨ ꯆꯠꯈꯤ꯫ ꯑꯁꯨꯝꯅ ꯂꯩꯃꯔꯦꯝꯕꯤ ꯊꯝꯕꯥꯜ ꯀꯔꯤꯕꯨ ꯊꯣꯛꯂꯒꯕ ꯍꯥꯏꯗꯨꯅ ꯃꯄꯨꯛꯅꯤꯡꯗ ꯇꯥꯏꯕꯪ ꯃꯄꯨꯕꯨ ꯊꯧꯅꯤꯖꯔꯝꯃꯤ꯫ ꯊꯥꯕꯨꯝ ꯈꯔꯒꯤ ꯃꯇꯨꯡꯅꯤ, ꯅꯤꯡꯊꯧꯗꯨ ꯑꯊꯥꯞꯄ ꯄꯣꯏꯔꯩ ꯂꯝꯗꯝ ꯑꯃꯗ ꯃꯇꯝ ꯈꯔꯒꯤ ꯑꯣꯏꯅ ꯆꯠꯄ ꯇꯥꯔꯝꯃꯤ꯫ ꯃꯔꯝ ꯑꯁꯤꯅ ꯂꯩꯃ ꯊꯝꯕꯥꯜꯗ ꯅꯨꯡꯁꯤꯅ ꯍꯥꯏꯔꯛꯂꯝꯃꯤ, "ꯌꯦꯡꯉꯨ ꯂꯩꯃ, ꯑꯩꯒꯤ ꯊꯕꯛꯁꯦ ꯉꯥꯏꯍꯥꯛꯇ ꯄꯣꯊꯥꯕ ꯁꯪꯗꯦ꯫ ꯄꯣꯏꯔꯩ ꯂꯝꯗꯝ ꯑꯊꯥꯞꯄꯗ ꯅꯨꯃꯤꯠ ꯈꯔꯅꯤꯒꯤ ꯑꯣꯏꯅ ꯑꯩꯒꯤ ꯃꯔꯨꯞ ꯅꯤꯡꯊꯧ ꯈꯔꯒ ꯄꯨꯟꯅ ꯎꯅꯕꯒꯤ ꯊꯧꯔꯝ ꯑꯃ ꯄꯥꯡꯊꯣꯛꯀꯗꯧꯔꯤ꯫ ꯃꯔꯝ ꯑꯁꯤꯅ ꯑꯩꯅ ꯅꯉꯣꯟꯗ ꯍꯥꯏꯔꯤꯕꯁꯤꯅꯤ꯫ ꯑꯩꯅ ꯀꯔꯤꯒꯨꯝꯕ ꯆꯠꯊꯣꯛꯈ꯭ꯔꯤꯉꯩ ꯅꯍꯥꯛꯅ ꯃꯃꯥꯏ ꯃꯃꯤꯠ ꯄꯥꯡꯕ ꯊꯣꯛꯂꯕꯗꯤ ꯏꯆꯥ ꯄꯥꯔꯤ ꯐꯪꯖꯕꯒꯤ ꯅꯨꯡꯉꯥꯏꯕ ꯄꯥꯎꯗꯣ ꯏꯄꯨ ꯐꯝꯅꯥꯏꯕ ꯊꯥꯔꯛꯀꯗꯕꯅꯤ꯫ ꯀꯔꯤꯒꯨꯝꯕ ꯅꯨꯄꯤ ꯑꯣꯏꯅ ꯄꯣꯛꯂꯕꯗꯤ ꯅꯄꯥꯎ ꯊꯥꯔꯛꯇ꯭ꯔꯕꯁꯨ ꯌꯥꯔꯦ꯫ ꯑꯉꯥꯡꯗꯣ ꯈꯨꯗꯛꯇ ꯂꯣꯏꯁꯤꯟꯈꯤꯒꯗꯕꯅꯤ꯫ ꯑꯩꯅ ꯍꯜꯋꯥꯏꯔꯛꯄꯗ ꯀꯣꯅꯨꯡ ꯑꯁꯤꯗ ꯑꯉꯥꯡ ꯅꯨꯄꯤꯒ ꯃꯥꯌꯣꯛꯅꯕꯒꯤ ꯃꯊꯧ ꯇꯥꯗꯦ꯫ ꯉꯁꯤꯗꯒꯤ ꯃꯥꯌꯣꯛꯅꯕꯤ ꯑꯃꯥꯏꯕꯤ ꯀꯧꯗꯨꯅ ꯆꯦꯛꯁꯤꯟꯅ ꯅꯨꯡꯉꯥꯏꯅ ꯂꯩꯔꯝꯃꯨ꯫" ꯑꯁꯨꯝꯅ ꯍꯥꯏꯔꯝꯂꯒ ꯅꯤꯡꯊꯧꯗꯨ ꯈꯣꯡꯃꯤ ꯂꯥꯟꯃꯤ ꯈꯔ ꯄꯨꯗꯨꯅ ꯃꯍꯥꯛꯀꯤ ꯊꯕꯛꯇꯨ ꯈꯣꯡꯁꯥꯟꯈꯤ꯫ ꯅꯤꯡꯊꯧꯅ ꯆꯠꯈ꯭ꯔꯕ ꯃꯇꯨꯡ ꯅꯨꯃꯤꯠ ꯈꯔꯅꯤꯒꯤ ꯃꯇꯨꯡꯗ ꯂꯩꯃ ꯊꯝꯕꯥꯜ ꯃꯆꯥ ꯅꯤꯉꯣꯜ ꯑꯃ ꯄꯣꯛꯂꯝꯃꯤ꯫ ꯑꯍꯥꯟꯕ ꯎꯖꯕ ꯃꯃꯣꯝꯒꯤ ꯁꯛꯇꯝ ꯎꯔꯨꯕꯗ ꯂꯩꯃꯒꯤ ꯊꯃꯣꯏ ꯃꯆꯦꯠ ꯇꯥꯅ ꯀꯥꯏꯈ꯭ꯔꯦ꯫ "ꯏꯃꯥꯒꯤ ꯏꯃꯣꯝ ꯆꯔꯩꯍꯟ, ꯏꯃꯥꯕꯨ ꯀꯔꯤ ꯑꯣꯏꯔꯁꯤꯒꯦ? ꯑꯁꯨꯛ ꯅꯨꯡꯁꯤꯕ ꯏꯆꯥꯕꯨ ꯎꯔꯒ ꯑꯩꯒꯤ ꯊꯃꯣꯏꯁꯦ ꯃꯆꯦꯠ ꯀꯌꯥ ꯊꯣꯛꯅ ꯀꯥꯏꯈ꯭ꯔꯦ꯫ ꯍꯦ ꯇꯥꯏꯕꯪ ꯁꯦꯝꯕꯤꯕ ꯃꯄꯨ, ꯅꯅꯥꯏꯗ ꯄꯤꯕꯤꯔꯤꯕ ꯑꯋꯥꯕꯁꯤꯕꯨ ꯎꯕꯤꯗ꯭ꯔꯕꯔꯥ?" ꯃꯁꯤ ꯍꯥꯏꯗꯨꯅ ꯑꯣ ꯈꯣꯡꯅ ꯀꯞꯂꯝꯃꯤ꯫ ꯃꯇꯝ ꯑꯁꯤꯗ ꯃꯥꯌꯣꯛꯅꯕꯤ ꯑꯃꯥꯏꯕꯤ ꯑꯍꯜꯅ ꯊꯦꯝꯂꯝꯃꯤ꯫ "ꯁꯅꯥ ꯏꯕꯦꯝꯃ, ꯏ ꯅꯧꯔꯤꯉꯩꯗ ꯑꯗꯨꯝꯅ ꯀꯞꯄ ꯍꯧꯅꯗꯦ꯫ ꯋꯥꯈꯜ ꯐꯥꯊꯕꯤꯌꯨꯗꯣ꯫" ꯊꯝꯕꯥꯜꯅ ꯈꯨꯝꯃꯤ, "ꯏꯟꯗꯣꯟ, ꯑꯩꯃꯨꯛ ꯇꯣꯟꯕ ꯄꯨꯟꯁꯤꯁꯤꯕꯨ ꯃꯥꯂꯦꯝꯗ ꯑꯅꯤ ꯁꯨꯅ ꯂꯩꯔꯝꯈꯤꯒꯗ꯭ꯔꯥ? ꯏꯊꯥꯗ ꯄꯝꯂꯤꯕ ꯏꯃꯣꯝ ꯑꯁꯤꯕꯨ ꯑꯩꯅ ꯀꯔꯝꯅ ꯃꯥꯡꯍꯟꯗꯧꯔꯤꯕꯅꯣ? ꯅꯨꯄꯥ ꯈꯛꯇꯅ ꯈꯨꯜꯂꯤꯡꯕ ꯈꯨꯟꯅꯥꯏ ꯑꯁꯤꯕꯨ ꯌꯥꯕꯤꯅꯤꯡꯕ꯭ꯔꯥ? ꯑꯩꯁꯦ ꯁꯤꯈꯤꯕꯅ ꯃꯇꯤꯛ ꯆꯥꯔꯕꯤ ꯅꯨꯄꯤꯅꯤ꯫" ꯃꯥꯌꯣꯛꯅꯕꯤ ꯑꯃꯥꯏꯕꯤꯅ ꯂꯩꯃꯔꯦꯝꯕꯤꯒꯤ ꯑꯋꯥꯕ ꯈꯪꯂꯝꯃꯤ꯫ ꯃꯔꯝ ꯑꯗꯨꯅ ꯋꯥꯔꯦꯞ ꯑꯃ ꯂꯧꯔꯗꯨꯅ ꯍꯥꯏꯔꯛꯂꯝꯃꯤ, "ꯁꯅꯥ ꯏꯕꯦꯝꯃ, ꯍꯧꯈ꯭ꯔꯕꯗꯤ ꯍꯧꯈ꯭ꯔꯦ꯫ ꯏꯁꯨ ꯅꯨꯄꯤꯕꯨ ꯀꯩꯗꯧꯕꯒꯤ ꯃꯥꯡꯍꯟꯖꯔꯨꯅꯤ? ꯑꯩꯅ ꯏꯁꯨ ꯁꯛꯅ ꯌꯣꯛꯀꯅꯤ꯫ ꯅꯣꯡꯃꯗꯤ ꯅꯨꯄꯤ ꯍꯥꯏꯕꯁꯦ ꯀꯅꯥꯅꯣ ꯈꯪꯍꯟꯁꯤ꯫ ꯑꯗꯨꯕꯨꯅꯦ ꯁꯅꯥ, ꯅꯟꯗꯣꯟꯅ ꯂꯥꯏꯔꯕꯤ ꯑꯣꯏꯔꯨꯕꯅ ꯏꯁꯨꯕꯨ ꯀꯔꯝꯅ ꯌꯣꯛꯀꯅꯤ? ꯑꯗꯣꯝꯒꯤ ꯊꯧꯖꯥꯜ ꯅꯤꯖꯕ ꯅꯠꯇꯅ꯫" ꯃꯁꯤ ꯍꯥꯏꯔꯝꯂꯒ ꯑꯃꯥꯏꯕꯤ ꯃꯥꯌꯣꯛꯅꯕꯤ ꯑꯗꯨꯁꯨ ꯍꯧꯖꯤꯛꯇꯤ ꯃꯄꯤ ꯆꯤꯟꯊꯔꯛꯂꯝꯃꯤ꯫ ꯑꯍꯜꯗꯨꯒꯤ ꯃꯇꯧꯗꯨꯗ ꯊꯝꯕꯥꯜꯅ ꯇꯞꯅ ꯈꯨꯝꯃꯤ, "ꯏꯟꯗꯣꯟ, ꯃꯗꯨꯒꯤꯗꯃꯛꯇꯗꯤ ꯋꯥꯕꯤꯔꯨꯒꯅꯨ꯫ ꯑꯩꯒꯤ ꯏꯃꯣꯝꯒꯤ ꯊꯋꯥꯏꯕꯨ ꯀꯟꯕꯤꯒꯅꯤ ꯇꯥꯛꯄꯤꯔꯕꯗꯤ ꯏꯟꯗꯣꯟꯅ ꯄꯥꯝꯂꯤꯕ ꯃꯈꯩ ꯑꯩꯅ ꯄꯤꯖꯕ ꯉꯝꯅꯤ꯫" ꯃꯁꯤ ꯍꯥꯏꯅ ꯍꯥꯏꯅ ꯁꯅꯥꯒꯤ ꯁꯦꯜꯌꯦꯛ ꯌꯥꯎꯕ ꯁꯦꯡꯒꯥꯎ ꯑꯃ ꯄꯨꯊꯣꯔꯛꯇꯨꯅ ꯍꯅꯨꯕꯤꯗ ꯄꯤꯔꯝꯃꯤ꯫ ꯑꯗꯨꯒ ꯑꯔꯣꯏꯕ ꯑꯣꯏꯅ ꯃꯆꯥꯕꯨ ꯑꯃꯨꯛꯇꯪ ꯅꯨꯡꯁꯤꯅ ꯀꯣꯜꯂꯒ ꯆꯨꯞꯄꯤꯔꯝꯃꯤ, ꯑꯗꯨꯒ ꯀꯞꯂꯝꯃꯤ꯫ ꯑꯃꯥꯏꯕꯤꯅ ꯑꯉꯥꯡꯗꯨ ꯊꯝꯕꯥꯜꯗꯒꯤ ꯂꯧꯔꯒ ꯄꯝꯕꯤꯔꯝꯃꯤ, ꯑꯗꯨꯒ ꯍꯥꯏꯔꯛꯂꯝꯃꯤ, "ꯁꯅꯥ ꯏꯕꯦꯝꯃ, ꯋꯥꯒꯅꯨ꯫ ꯃꯁꯤ ꯅꯠꯇꯕ ꯑꯩꯈꯣꯏ ꯑꯅꯤꯒꯤ ꯄꯥꯝꯕꯩ ꯑꯃꯠꯇ ꯂꯩꯇꯦ꯫ ꯑꯩꯅ ꯅꯆꯥꯅꯨꯄꯤꯕꯨ ꯀꯣꯅꯨꯡꯗ ꯃꯔꯛ ꯃꯔꯛꯇ ꯄꯨꯔꯛꯀꯅꯤ꯫ ꯃꯁꯤꯅ ꯑꯩꯈꯣꯏ ꯑꯅꯤꯒꯤ ꯑꯔꯣꯟꯕ ꯊꯧꯔꯥꯡ ꯑꯣꯏꯔꯁꯤ꯫" ꯃꯁꯤ ꯍꯥꯏꯔꯝꯂꯒ ꯑꯍꯜꯗꯨ ꯃꯌꯨꯝꯗ ꯑꯉꯥꯡꯗꯨ ꯄꯨꯔꯗꯨꯅ ꯑꯗꯨꯃꯛ ꯆꯠꯈ꯭ꯔꯦ꯫ ꯅꯨꯃꯤꯠ ꯈꯔꯅꯤꯒꯤ ꯃꯇꯨꯡꯅꯤ, ꯅꯤꯡꯊꯧ ꯌꯥꯝꯅ ꯐꯤꯡꯅ ꯀꯣꯅꯨꯡꯗ ꯍꯜꯂꯛꯂꯝꯃꯤ, ꯑꯗꯨꯒ ꯍꯥꯏꯔꯛꯂꯝꯃꯤ, "ꯊꯝꯕꯥꯜ, ꯅꯍꯥꯛ ꯑꯉꯥꯡ ꯎꯅꯔꯦ ꯍꯥꯏꯅ ꯇꯥꯏ꯫ ꯀꯗꯥꯏ ꯑꯉꯥꯡꯗꯤ?" ꯊꯝꯕꯥꯜ ꯃꯊꯃꯣꯏꯗ ꯑꯋꯥꯕ ꯂꯣꯠꯁꯤꯟꯗꯨꯅ ꯈꯨꯝꯂꯛꯂꯝꯃꯤ, "ꯏꯅꯤꯡꯊꯧ, ꯅꯅꯥꯏꯕꯨ ꯂꯥꯜꯂꯕꯗ ꯉꯥꯛꯄꯤꯌꯨꯗꯣ꯫ ꯑꯩꯒꯤ ꯂꯥꯏꯕꯛꯇ ꯑꯗꯣꯝꯒꯤ ꯄꯥꯝꯗꯕ ꯑꯉꯥꯡꯗꯨ ꯑꯣꯏꯅ ꯄꯤꯅꯕꯤꯔꯦ꯫ ꯃꯔꯝ ꯑꯁꯤꯅ ꯑꯃꯥꯏꯕꯤ ꯊꯥꯗꯨꯅ ꯎꯃꯪꯗ ꯌꯥꯏꯕꯤ ꯂꯧꯍꯟꯈ꯭ꯔꯦ꯫" ꯊꯝꯕꯥꯜꯒꯤ ꯋꯥꯐꯝ ꯇꯥꯕꯗ ꯅꯤꯡꯊꯧꯗꯨ ꯍꯧꯅ ꯅꯣꯛꯂꯝꯃꯤ, ꯑꯗꯨꯒ ꯍꯥꯏꯔꯝꯃꯤ, "ꯅꯋꯥꯍꯩ ꯇꯥꯕꯗ ꯅꯤꯡꯊꯧ ꯑꯩꯁꯦ ꯋꯥꯕ ꯀꯥꯎꯏꯅꯦꯍꯦ꯫ ꯄꯨꯡꯄꯦꯟ ꯍꯦꯛ ꯄꯦꯜꯂꯤ꯫ ꯅꯍꯥꯛꯅ ꯑꯩꯒꯤ ꯋꯥꯈꯜꯕꯨ ꯃꯄꯨꯡ ꯐꯥꯍꯟꯕꯤꯕꯒꯤꯗꯃꯛ ꯊꯥꯒꯠꯂꯤ꯫ ꯑꯗꯨꯕꯨ ꯀꯔꯤꯁꯨ ꯋꯥꯔꯨꯒꯅꯨ꯫ ꯅꯣꯡꯃꯗꯤ ꯑꯩꯈꯣꯏꯁꯨ ꯄꯥꯔꯤ ꯑꯃꯒꯤ ꯃꯄꯥ ꯃꯃꯥ ꯍꯥꯏꯕꯗꯣ ꯁꯣꯏꯗꯅ ꯑꯣꯏꯔꯛꯈꯤꯒꯅꯤ꯫" ꯑꯁꯨꯝꯅ ꯃꯇꯝꯅ ꯑꯁꯨꯝ ꯍꯧꯈꯤꯕꯅ ꯑꯃꯥꯏꯕꯤꯅ ꯌꯣꯛꯂꯤꯕ ꯅꯤꯡꯊꯧ ꯃꯆꯥꯅꯨꯄꯤꯗꯨ ꯄꯨꯡꯀꯛ ꯆꯥꯎꯔꯦ꯫ ꯂꯩꯃꯔꯦꯝꯕꯤ ꯊꯝꯕꯥꯜꯅ ꯃꯆꯥꯅꯨꯄꯤꯗꯨꯕꯨ ꯎꯔꯩꯅꯨ ꯍꯥꯏꯅ ꯃꯤꯡꯊꯣꯜꯂꯤ꯫ ꯑꯃꯥꯏꯕꯤ ꯑꯍꯜꯅꯁꯨ ꯑꯉꯥꯡꯁꯤꯕꯨ ꯃꯔꯛ ꯃꯔꯛꯇ ꯅꯤꯡꯊꯧꯀꯣꯜꯗ ꯄꯨꯔꯛꯇꯨꯅ ꯃꯃꯥ ꯃꯆꯥ ꯍꯦꯛ ꯍꯦꯛ ꯎꯅꯍꯜꯂꯝꯃꯤ꯫ ꯇꯧꯕꯇꯕꯨ ꯑꯍꯜ ꯅꯨꯄꯤꯗꯨꯅ ꯃꯃꯥ ꯃꯆꯥꯒꯤ ꯃꯔꯤꯗꯨꯇ ꯅꯠꯇꯦ, ꯆꯨꯝꯅꯒꯤ ꯃꯍꯥꯛꯀꯤ ꯃꯆꯥ ꯅꯤꯉꯣꯜꯅ ꯄꯣꯛꯂꯝꯕ ꯃꯁꯨꯅꯤ ꯍꯥꯏꯗꯨꯅ ꯑꯔꯣꯟꯕ ꯄꯜ ꯑꯃꯅ ꯉꯥꯛꯇꯨꯅ ꯊꯝꯂꯝꯃꯤ꯫ ꯊꯝꯕꯥꯜ ꯑꯉꯥꯡꯁꯤꯕꯨ ꯎꯕ ꯈꯨꯗꯤꯡ ꯃꯃꯥꯏꯗ ꯆꯨꯞꯄꯤꯔꯝꯃꯤ꯫ ꯑꯍꯥꯎꯕ ꯑꯆꯥꯄꯣꯠ ꯈꯨꯗꯣꯜ ꯀꯌꯥꯃꯔꯨꯝ ꯄꯤꯔꯝꯃꯤ꯫ ꯃꯍꯥꯛꯀꯤ ꯃꯇꯧ ꯑꯗꯨꯗ ꯎꯔꯩꯅꯨꯅ ꯃꯕꯣꯛꯇ ꯍꯪꯂꯝꯃꯤ, "ꯕꯣꯕꯣꯛ, ꯅꯤꯡꯊꯧꯒꯤ ꯂꯩꯃꯔꯦꯝꯕꯤꯁꯦ ꯃꯕꯨꯛ ꯃꯄꯥꯎ ꯌꯥꯝꯅ ꯐꯕ ꯃꯤꯅꯤ꯫ ꯀꯔꯤꯒꯨꯝꯕꯗ ꯑꯩꯅ ꯃꯍꯥꯛꯀꯤ ꯃꯆꯥ ꯑꯣꯏꯅ ꯄꯣꯛꯆꯔꯝꯂꯕꯗꯤ ꯀꯌꯥꯗ ꯅꯨꯡꯉꯥꯏꯖꯔꯝꯒꯅꯤ꯫" ꯃꯁꯨꯒꯤ ꯋꯥꯐꯝ ꯇꯥꯕꯗ ꯑꯃꯥꯏꯕꯤꯒꯤ ꯄꯨꯛꯅꯤꯡꯗ ꯑꯋꯥꯕ ꯑꯣꯏꯔꯝꯃꯤ꯫ ꯇꯧꯕꯇꯕꯨ ꯑꯋꯥꯕ ꯂꯣꯠꯁꯤꯜꯂꯗꯨꯅ ꯍꯥꯏꯔꯛꯂꯝꯃꯤ, "ꯏꯁꯨ ꯏꯕꯦꯝꯃ, ꯂꯩꯃꯔꯦꯝꯕꯤꯗꯤ ꯅꯍꯥꯛꯀꯨꯝꯕ ꯑꯉꯥꯡ ꯌꯥꯎꯗꯕꯅꯤꯅ ꯑꯉꯥꯡ ꯈꯨꯗꯤꯡꯃꯛꯁꯦ ꯂꯨꯅ ꯇꯧꯕꯅꯤ꯫ ꯅꯪ ꯈꯛꯇꯃꯛ ꯂꯨꯅ ꯇꯧꯕ ꯅꯠꯇꯦ, ꯅꯍꯥꯛꯀꯤ ꯋꯥꯈꯜꯅꯅꯤ꯫" ꯎꯔꯩꯅꯨꯅ ꯈꯨꯝꯃꯤ, "ꯑꯗꯨ ꯑꯣꯏꯔꯕꯁꯨ ꯑꯩꯗꯤ ꯃꯍꯥꯛꯄꯨ ꯏꯃꯥꯅꯤ ꯈꯟꯖꯩ꯫ ꯕꯣꯕꯣꯛꯅ ꯑꯩꯕꯨ ꯃꯍꯥꯛꯀꯤ ꯅꯥꯛꯇ ꯂꯩꯅꯅꯕ ꯍꯥꯏꯅꯕꯤꯌꯨꯕ꯫" "ꯍꯩ, ꯑꯉꯥꯎꯕꯤꯁꯤꯗꯤ! ꯑꯩꯒꯤ ꯊꯋꯥꯏ ꯑꯣꯏꯔꯤꯕꯤ ꯏꯁꯨꯅ ꯀꯣꯅꯨꯡꯗ ꯂꯩꯊꯣꯛꯈ꯭ꯔꯕꯗꯤ ꯕꯣꯕꯣꯛꯇꯤ ꯀꯅꯥ ꯌꯦꯡꯗꯨꯅ ꯍꯤꯡꯗꯧꯔꯤꯕꯅꯣ? ꯅꯪꯕꯨ ꯕꯣꯕꯣꯛꯇꯒꯤ ꯂꯩꯃꯔꯦꯝꯕꯤꯅ ꯍꯦꯟꯅ ꯅꯨꯡꯁꯤꯕ꯭ꯔꯣ?" ꯑꯍꯜꯗꯨꯒꯤ ꯋꯥꯐꯝ ꯇꯥꯔꯒ ꯋꯥꯈꯜ ꯂꯩꯕꯤ ꯎꯔꯩꯅꯨꯅ ꯈꯨꯝꯂꯛꯂꯝꯃꯤ, "ꯕꯣꯕꯣꯛ, ꯆꯨꯝꯅꯇ ꯐꯥꯒꯤ ꯇꯧꯕꯅꯤ꯫ ꯑꯩ ꯀꯣꯅꯨꯡꯗ ꯂꯩꯕꯗꯣ ꯀꯔꯤꯁꯨ ꯄꯥꯝꯗꯦꯗ꯫ ꯑꯩꯈꯣꯏꯗꯤ ꯂꯥꯏꯔꯕ ꯃꯆꯥꯅꯤ꯫ ꯑꯗꯨꯅ ꯂꯩꯃꯔꯦꯝꯕꯤꯅ ꯂꯨꯅ ꯇꯧꯖꯕ ꯑꯣꯏꯔꯝꯅꯤ꯫ ꯑꯩꯗꯤ ꯕꯣꯕꯣꯛ ꯌꯥꯎꯗꯅ ꯍꯤꯡꯕ ꯉꯝꯂꯣꯏꯌꯦ꯫" ꯆꯍꯤ ꯈꯔꯒꯤ ꯃꯇꯨꯡꯅꯤ, ꯂꯩꯃꯔꯦꯝꯕꯤ ꯊꯝꯕꯥꯜ ꯑꯅꯤꯁꯨꯕ ꯑꯣꯏꯅ ꯃꯆꯥꯅꯨꯄꯥ ꯄꯥꯔꯤ ꯑꯃ ꯐꯪꯖꯔꯝꯃꯤ꯫ ꯃꯍꯥꯛꯅ ꯃꯄꯥꯔꯤ ꯑꯃ ꯐꯪꯈ꯭ꯔꯕ ꯃꯇꯨꯡ, ꯑꯃꯥꯏꯕꯤ ꯑꯃꯁꯨꯡ ꯎꯔꯩꯅꯨ ꯀꯣꯅꯨꯡꯗꯒꯤ ꯈꯔ ꯊꯥꯞꯇꯣꯔꯛꯂꯝꯃꯤ꯫ ꯃꯁꯤꯒꯤ ꯃꯔꯝꯗꯤ ꯃꯃꯥ ꯃꯆꯥꯒꯤ, ꯍꯥꯏꯕꯗꯤ ꯊꯝꯕꯥꯜ ꯑꯃꯁꯨꯡ ꯎꯔꯩꯅꯨꯒꯤ ꯃꯔꯤꯗꯨ ꯀꯥ ꯍꯦꯟꯅ ꯅꯛꯁꯤꯟꯅꯕ ꯎꯔꯛꯄꯗꯒꯤ ꯑꯀꯥꯏꯕ ꯊꯣꯔꯛꯄ ꯌꯥꯏ ꯍꯥꯏꯕꯁꯤ ꯑꯍꯜ ꯅꯨꯄꯤꯗꯨꯅ ꯈꯪꯂꯝꯃꯤ꯫ ꯆꯍꯤ ꯈꯔꯒꯤ ꯃꯇꯨꯡꯅꯤ, ꯃꯇꯝꯗꯨ ꯎꯔꯩꯅꯨ ꯂꯩꯁꯥꯕꯤ ꯃꯄꯨꯡ ꯐꯥꯔꯛꯂꯝꯃꯤ꯫ ꯃꯍꯥꯛꯀꯤ ꯐꯖꯕꯅ ꯃꯥꯂꯦꯝ ꯁꯤꯟꯈꯤꯔꯝꯃꯤ꯫ ꯈꯨꯜ ꯑꯗꯨꯗ ꯃꯍꯥꯛꯀꯤ ꯐꯖꯕ ꯋꯥꯔꯤꯅꯔꯝꯃꯤ꯫ ꯃꯍꯥꯛꯀꯤ ꯐꯖꯕꯅ ꯃꯥꯂꯦꯝ ꯁꯤꯟꯈꯤꯔꯝꯃꯤ꯫ ꯈꯨꯜ ꯑꯗꯨꯗ ꯃꯍꯥꯛꯀꯤ ꯐꯖꯕ ꯋꯥꯔꯤꯅꯔꯝꯃꯤ꯫ ꯂꯩꯀꯥꯏꯗꯇ ꯅꯠꯇꯅ ꯈꯨꯜ ꯂꯣꯟꯅꯕꯗ ꯂꯩꯕ ꯄꯥꯈꯪ ꯀꯌꯥꯃꯔꯨꯝꯁꯨ ꯎꯔꯩꯅꯨꯕꯨ ꯂꯨꯝꯕ ꯂꯥꯛꯂꯝꯃꯤ꯫ ꯑꯗꯨꯕꯨ ꯃꯁꯤꯒꯨꯝꯕ ꯋꯥꯈꯜ ꯎꯔꯩꯅꯨꯗ ꯆꯪꯗꯦ꯫ ꯃꯇꯣꯝꯇ ꯏꯃꯨꯡꯗ ꯃꯕꯣꯛꯀꯤ ꯃꯇꯦꯡ ꯄꯥꯡꯗꯨꯅ ꯐꯤꯁꯥ ꯂꯣꯟꯁꯥ ꯇꯧꯗꯨꯅ ꯑꯗꯨꯃꯛ ꯂꯦꯟꯖꯩ꯫ ꯍꯥꯏꯔꯤꯕ ꯃꯇꯝ ꯑꯁꯤꯗꯗꯤ ꯎꯔꯩꯅꯨꯁꯨ ꯃꯕꯣꯛꯀ ꯂꯣꯏꯅꯅ ꯀꯣꯅꯨꯡꯗ ꯆꯠꯄꯒꯤ ꯋꯥꯈꯜ ꯀꯥꯎꯈ꯭ꯔꯕ ꯃꯇꯝꯅꯤ꯫ ꯅꯣꯡꯃꯒꯤ ꯅꯨꯃꯤꯠ ꯑꯃꯗ ꯎꯔꯩꯅꯨ ꯂꯩꯀꯥꯏꯒꯤ ꯄꯨꯈ꯭ꯔꯤ ꯑꯃꯗ ꯏꯁꯤꯡ ꯁꯣꯛꯂꯤꯉꯩ, ꯃꯍꯥꯛꯀꯤ ꯑꯄꯣꯛꯄ ꯅꯤꯡꯊꯧ ꯂꯥꯏꯉꯝ, ꯃꯅꯥꯏ ꯃꯁꯜ, ꯈꯣꯡꯃꯤ ꯂꯥꯟꯃꯤ ꯀꯌꯥꯃꯔꯨꯝꯒ ꯂꯣꯏꯅꯅ ꯈꯨꯡꯒꯪꯗꯨ ꯐꯥꯎꯔꯛꯂꯝꯃꯤ꯫ ꯅꯤꯡꯊꯧꯅ ꯑꯍꯥꯟꯕ ꯎꯕꯃꯛꯇꯗ, ꯎꯔꯩꯅꯨꯕꯨ ꯎꯕꯃꯛꯇꯗ ꯑꯄꯥꯝ ꯅꯨꯡꯁꯤ ꯄꯣꯛꯂꯝꯃꯤ꯫ ꯃꯔꯝ ꯑꯗꯨꯅ ꯆꯪꯁꯤꯟꯗꯨꯅ ꯍꯪꯉꯤ, "ꯊꯥꯖꯒꯨꯝ ꯅꯤꯡꯊꯤꯖꯔꯕꯤ, ꯅꯍꯥꯛꯄꯨ ꯀꯅꯥꯅꯣ? ꯀꯣꯂꯣꯏ ꯃꯤꯡꯂꯦꯟꯅ ꯀꯔꯤ ꯀꯧꯕꯒꯦ? ꯅꯍꯥꯛꯀꯤ ꯁꯛꯇꯝ ꯑꯁꯤꯗꯤ ꯂꯥꯏꯔꯦꯝꯕꯤꯒꯨꯝ ꯅꯤꯡꯊꯤꯖꯩ꯫ ꯌꯥꯔꯕꯗꯤ ꯅꯤꯡꯊꯧ ꯑꯩꯒꯤ ꯀꯣꯅꯨꯡꯗ ꯂꯩꯗꯨꯅ ꯂꯩꯃꯔꯦꯝꯕꯤ ꯐꯝꯕꯥꯜ ꯂꯥꯡꯂꯁꯤꯗꯅ꯫" ꯅꯤꯡꯊꯧꯒꯤ ꯋꯥꯍꯩ ꯇꯥꯔꯒ ꯎꯔꯩꯅꯨ ꯈꯪꯄ꯭ꯔꯦꯛ ꯈꯪꯉꯤ꯫ ꯃꯁꯥꯅ ꯌꯦꯞꯂꯤꯕ ꯁꯅꯥꯕꯨꯜ ꯊꯥꯗꯔꯝꯂꯒ ꯍꯟꯅ ꯐꯥꯎꯕ ꯌꯦꯡꯂꯝꯗꯅ ꯃꯌꯨꯝ ꯌꯧꯅ ꯆꯦꯟꯈꯤ꯫ ꯃꯍꯥꯛꯀꯤ ꯃꯇꯧꯗ ꯅꯤꯡꯊꯧꯅ ꯁꯣꯜꯂꯤ, "ꯏꯁ, ꯑꯩꯕꯨ ꯎꯕꯗ ꯀꯤꯔ ꯃꯥꯜꯂꯦꯅꯦ꯫" ꯃꯍꯥꯛꯀꯤ ꯁꯥꯡꯂꯕ ꯁꯝꯂꯥꯡꯅ ꯇꯨꯡꯂꯣꯝꯗ ꯖ꯭ꯋꯥꯏ ꯖ꯭ꯋꯥꯏ ꯇꯥꯗꯨꯅ ꯆꯦꯟꯈꯤꯕꯁꯤ ꯀꯌꯥꯗ ꯅꯨꯡꯁꯤꯔꯤꯕ꯫ ꯑꯗꯨꯒ ꯃꯅꯥꯏꯁꯤꯡ ꯑꯗꯨꯗ ꯑꯣꯟꯁꯤꯟꯗꯨꯅ ꯍꯥꯏꯔꯝꯃꯤ, "ꯂꯥꯟꯃꯤꯁꯥ, ꯇꯥꯔꯕ꯭ꯔꯥ? ꯅꯈꯣꯏ ꯅꯨꯄꯤ ꯃꯆꯥ ꯑꯁꯤ ꯀꯅꯥꯅꯣ ꯍꯥꯏꯕ ꯈꯪꯕ ꯌꯥꯎꯕ꯭ꯔꯥ?" ꯃꯅꯥꯏꯁꯤꯡꯅ ꯈꯨꯝꯃꯤ, "ꯏꯅꯤꯡꯊꯧ, ꯑꯩꯈꯣꯏꯁꯨ ꯑꯍꯥꯟꯕ ꯎꯖꯕꯅꯤ꯫ ꯇꯁꯦꯡꯅ ꯃꯍꯥꯛꯀꯨꯝ ꯐꯖꯕꯤ ꯃꯥꯂꯦꯝꯗ ꯑꯅꯤꯁꯨꯅ ꯂꯩꯔꯝꯒꯗꯕ ꯃꯥꯟꯗꯦ꯫" ꯑꯁꯨꯝꯅ ꯅꯤꯡꯊꯧꯗꯨ ꯀꯣꯅꯨꯡ ꯌꯧꯔꯒ ꯅꯨꯄꯤ ꯃꯆꯥꯗꯨꯒꯤ ꯅꯤꯡꯊꯤꯔꯕ ꯁꯛꯇꯝꯗ ꯋꯥꯈꯜ ꯃꯑꯣꯜ ꯃꯑꯣꯜ ꯈꯟꯗꯨꯅ ꯇꯨꯝꯕ ꯆꯥꯕ ꯆꯪꯈꯤꯗ꯭ꯔꯦ꯫ ꯃꯃꯩꯊꯪꯗ ꯃꯅꯥꯏꯁꯤꯡ ꯊꯥꯗꯨꯅ ꯅꯨꯄꯤꯗꯨꯕꯨ ꯍꯥꯏꯅ ꯁꯤꯡꯅꯗꯨꯅ ꯃꯥꯡꯒꯣꯜ ꯀꯥꯔꯨꯅꯕ ꯋꯥꯔꯦꯞ ꯂꯧꯔꯝꯃꯤ꯫ ꯃꯊꯪꯒꯤ ꯅꯨꯃꯤꯠꯅꯤ꯫ ꯅꯤꯡꯊꯧꯒꯤ ꯐꯝꯅꯥꯏꯕ ꯑꯍꯜ ꯈꯔ ꯅꯤꯡꯊꯧꯒꯤ ꯌꯥꯊꯪ ꯄꯨꯔꯗꯨꯅ ꯈꯨꯗꯣꯜꯄꯣꯠ ꯑꯃꯗꯤ ꯑꯊꯨꯝ ꯑꯍꯥꯎ ꯀꯌꯥ ꯄꯨꯗꯨꯅ ꯃꯁꯨ ꯃꯕꯦꯟꯒꯤ ꯃꯌꯨꯝꯗ ꯂꯥꯛꯂꯝꯃꯤ꯫ ꯍꯥꯏꯅ ꯁꯤꯡꯅꯕ ꯂꯥꯛꯂꯝꯃꯤ꯫ ꯃꯇꯝ ꯑꯁꯤꯗ ꯑꯃꯥꯏꯕꯤ ꯑꯍꯜꯅ ꯈꯨꯝꯂꯝꯃꯤ, "ꯅꯤꯡꯊꯧꯒꯤ ꯑꯉꯝꯕꯁꯤꯡ, ꯑꯩꯒꯤ ꯏꯁꯨꯗꯤ ꯌꯥꯝꯅ ꯂꯥꯏꯔꯕ ꯏꯃꯨꯡꯗ ꯄꯣꯛꯄꯤꯅꯤ꯫ ꯂꯩꯃꯀꯣꯜꯒꯤ ꯂꯩꯃ ꯑꯣꯏꯕꯗ ꯃꯇꯤꯛ ꯃꯄꯥ ꯆꯥꯖꯗꯦ꯫ ꯃꯔꯝ ꯑꯁꯤꯅ ꯋꯥꯐꯝꯗꯣ ꯃꯕꯣꯛ ꯑꯩꯅ ꯌꯥꯕ ꯉꯝꯖꯔꯣꯏ꯫" ꯑꯍꯜꯗꯨꯒꯤ ꯋꯥꯐꯝ ꯇꯥꯔꯨꯔꯒ ꯅꯤꯡꯊꯧ ꯃꯅꯥꯏꯁꯤꯡ ꯀꯣꯅꯨꯡꯗ ꯍꯟꯈꯤꯗꯨꯅ ꯑꯍꯜꯗꯨꯒꯤ ꯋꯥꯔꯣꯜ ꯄꯨꯝꯅꯃꯛ ꯅꯤꯡꯊꯧꯗ ꯇꯝꯂꯝꯃꯤ꯫ ꯋꯥꯐꯝꯗꯨ ꯇꯥꯕꯗ ꯅꯤꯡꯊꯧꯅ ꯃꯇꯣꯝꯇ ꯈꯜꯂꯤ, "ꯑꯩ ꯑꯍꯜ ꯈꯔ ꯑꯣꯏꯖꯔꯕꯁꯨ ꯏꯄꯥꯡꯒꯜ ꯍꯟꯕ ꯅꯠꯇ꯭ꯔꯦ꯫ ꯅꯤꯡꯊꯧ ꯑꯩꯅ ꯂꯧꯕꯤꯒꯦ ꯍꯥꯏꯕꯗ ꯃꯈꯣꯏꯅ ꯌꯥꯅꯤꯡꯗ꯭ꯔꯤꯕꯁꯤꯕꯨ ꯀꯔꯤꯒꯤꯅꯣꯅꯦ? ꯏꯀꯥꯏ ꯅꯨꯡꯁꯤ ꯌꯥꯅꯕ ꯍꯥꯏꯕꯗꯣ ꯑꯣꯏꯔꯝꯕꯁꯨ ꯌꯥꯏ꯫ ꯑꯗꯨꯕꯨ ꯑꯃꯨꯛꯀ ꯍꯟꯅ ꯑꯔꯣꯏꯕ ꯋꯥꯔꯦꯞ ꯑꯃ ꯈꯪꯗꯣꯛꯄ ꯆꯨꯝꯃꯤꯅ꯫" ꯑꯁꯨꯝꯅ ꯑꯅꯤꯔꯛ ꯁꯨꯕ ꯑꯣꯏꯅ ꯑꯍꯜ ꯅꯨꯄꯤꯗꯨꯗ ꯃꯁꯨ ꯅꯨꯄꯤꯗꯨ ꯂꯨꯍꯣꯡꯕꯒꯤ ꯋꯥꯐꯝ ꯍꯪꯒꯠꯂꯝꯃꯤ꯫ ꯍꯟꯗꯛꯇꯤ ꯍꯅꯨꯕꯤꯗꯨ ꯁꯥꯎꯔꯞꯅ ꯈꯨꯝꯂꯛꯈꯤ, "ꯅꯤꯡꯊꯧ ꯃꯅꯥꯏ ꯑꯉꯝꯕꯁꯤꯡ, ꯑꯩꯅ ꯑꯩꯒꯤ ꯏꯁꯨꯁꯤ ꯄꯨ ꯄꯥꯡ ꯁꯨꯗꯦ, ꯅꯤꯡꯊꯧꯒꯤ ꯂꯩꯃ ꯑꯣꯏꯕꯗ ꯃꯇꯤꯛ ꯆꯥꯗꯦ ꯀꯌꯥꯔꯛ ꯍꯥꯏꯖꯈ꯭ꯔꯦ꯫ ꯃꯌꯥꯝ ꯂꯦꯡꯕꯤꯔꯣ꯫ ꯑꯩꯒꯤ ꯏꯁꯨ ꯅꯠꯇꯕ ꯁꯛꯍꯦꯟꯕꯤ ꯌꯥꯝꯅ ꯂꯩꯕꯅꯤ꯫ ꯃꯩꯇꯩ ꯂꯩꯕꯥꯛ ꯌꯥꯝꯅ ꯆꯥꯎꯏ꯫" ꯍꯟꯗꯛꯇꯤ ꯅꯤꯡꯊꯧ ꯃꯅꯥꯏꯁꯤꯡꯗꯨ ꯏꯀꯥꯏꯕ ꯐꯥꯎꯔꯝꯃꯤ꯫ ꯌꯥꯝꯅ ꯊꯨꯅ ꯆꯠꯈꯤꯗꯨꯅ ꯅꯤꯡꯊꯧꯗ ꯄꯥꯎ ꯇꯝꯂꯝꯃꯤ꯫ ꯃꯈꯣꯏꯒꯤ ꯋꯥꯐꯝ ꯇꯥꯕꯗ ꯅꯤꯡꯊꯧꯗꯨ ꯏꯀꯥꯏꯕꯅꯦ, ꯁꯥꯎꯅꯤꯡꯕꯅꯦ, ꯄꯨꯂꯞ ꯄꯨꯟꯈꯤꯗꯨꯅ ꯍꯅꯨꯕꯤꯒꯤ ꯃꯌꯨꯝꯗ ꯂꯥꯛꯂꯝꯃꯤ꯫ ꯅꯤꯡꯊꯧꯕꯨ ꯎꯕꯗ ꯍꯅꯨꯕꯤꯅ ꯈꯨꯔꯨꯝꯂꯗꯨꯅ ꯍꯥꯏꯔꯛꯂꯝꯃꯤ, "ꯏꯅꯤꯡꯊꯧꯅ ꯑꯩꯒꯤ ꯏꯁꯨ ꯅꯨꯄꯤꯁꯤ ꯂꯧꯕ ꯁꯨꯡꯌꯥ ꯌꯥꯗꯦ꯫ ꯃꯁꯤꯒꯤ ꯃꯔꯝ ꯀꯌꯥ ꯑꯃ ꯂꯩ꯫ ꯑꯩꯅ ꯑꯁꯦꯡꯕꯗꯨ ꯍꯥꯏꯗꯣꯛꯂꯕꯗꯤ ꯐꯖꯕ ꯑꯣꯏꯔꯛꯀꯗꯕ ꯃꯥꯟꯗꯦ꯫ ꯏꯅꯤꯡꯊꯧ, ꯑꯩꯕꯨ ꯉꯥꯛꯄꯤꯌꯨ꯫ ꯑꯩꯒꯤ ꯏꯁꯨ ꯑꯗꯣꯝꯅ ꯂꯧꯕ ꯌꯥꯗꯦ꯫" ꯅꯤꯡꯊꯧꯅ ꯁꯥꯎꯅ ꯈꯨꯝꯂꯛꯂꯝꯃꯤ, "ꯍꯥꯏ, ꯍꯅꯨꯕꯤ, ꯑꯗꯨꯛ ꯉꯛꯆꯥꯎ ꯊꯦꯛꯂꯤꯕ ꯀꯔꯤꯒꯤꯅꯣ? ꯑꯩꯍꯥꯛꯁꯤ ꯅꯨꯄꯤ ꯑꯉꯥꯡꯁꯤꯡꯅ ꯑꯗꯨꯛ ꯁꯤꯡꯅꯕ ꯌꯥꯕ ꯃꯤ ꯃꯥꯟꯕ꯭ꯔꯥ?" ꯍꯅꯨꯕꯤꯗꯨꯁꯨ ꯊꯧꯅꯥ ꯍꯟꯕ ꯂꯩꯇꯦ ꯍꯥꯏꯔꯛꯂꯝꯃꯤ, "ꯏꯅꯤꯡꯊꯧ, ꯏꯅꯤꯡꯊꯧꯅ ꯋꯥꯈꯜ ꯑꯃꯗ ꯆꯠꯄꯤꯈ꯭ꯔꯦ꯫ ꯑꯗꯨꯕꯨ ꯋꯥꯐꯝꯁꯤ ꯍꯥꯏꯗꯕ ꯌꯥꯔꯣꯏꯗꯧꯔꯤ꯫ ꯑꯗꯣꯝꯅ ꯑꯩꯒꯤ ꯏꯁꯨ ꯅꯨꯄꯤ ꯂꯧꯕ ꯌꯥꯗꯦ ꯍꯥꯏꯕꯒꯤ ꯃꯔꯝꯗꯤ ꯎꯔꯩꯅꯨꯒꯤ ꯑꯄꯣꯛꯄ ꯅꯤꯡꯊꯧ ꯅꯁꯥꯅ ꯅꯆꯥꯅꯨꯄꯤꯕꯨ ꯀꯔꯝꯅ ꯂꯨꯍꯣꯡꯗꯨꯅ ꯂꯧꯗꯧꯔꯤꯕꯅꯣ? ꯃꯁꯤꯗꯤ ꯄꯟꯕꯗ ꯍꯪꯒꯣꯏꯕ ꯇꯨꯀꯠꯆꯕ ꯐꯥꯎꯏ꯫ ꯑꯗꯣꯝꯅ ꯀꯔꯤꯒꯤ ꯀꯥꯎꯊꯣꯛꯂꯤꯕꯅꯣ? ꯑꯩꯁꯦ ꯃꯇꯝ ꯑꯃꯒꯤ ꯂꯩꯃꯔꯦꯟꯕꯤ ꯊꯝꯕꯥꯜꯒꯤ ꯃꯅꯥꯏꯅꯨꯄꯤ ꯑꯃꯥꯏꯕꯤꯗꯨꯅꯤ꯫ ꯏꯅꯤꯡꯊꯧꯅ ꯅꯕꯨꯛ ꯊꯣꯛꯀꯤ ꯅꯆꯥꯅꯨꯄꯤꯕꯨ ꯅꯨꯡꯁꯤ ꯍꯩꯇꯅ ꯍꯥꯠꯇꯣꯛꯄ ꯄꯥꯝꯈꯤꯕꯗꯨ ꯅꯅꯥꯏꯅ ꯏꯁꯨ ꯁꯛꯅ ꯌꯣꯛꯆꯈꯤꯕꯅꯤ꯫ ꯑꯁꯦꯡꯕꯁꯤ ꯈꯪꯂꯕꯅꯤꯅ ꯑꯩꯒꯤ ꯏꯁꯨꯒꯤ ꯃꯇꯨ ꯅꯥꯝꯃ ꯁꯣꯛꯄ ꯌꯥꯔꯣꯏ꯫ ꯅꯈꯣꯏꯒꯤꯗꯃꯛꯇꯗꯤ ꯅꯆꯥꯅꯨꯄꯤꯁꯦ ꯆꯍꯤ ꯀꯌꯥꯒꯤ ꯃꯃꯥꯡꯗꯒꯤ ꯁꯤꯈ꯭ꯔꯕꯅꯤ꯫" ꯍꯅꯨꯕꯤꯅ ꯑꯆꯨꯝꯕ ꯉꯥꯛꯇ ꯍꯥꯏꯔꯛꯂꯕ ꯑꯗꯨꯗ ꯅꯤꯡꯊꯧ ꯁꯥꯎꯕ ꯍꯦꯟꯃꯟꯈꯤꯕꯅ ꯍꯅꯨꯕꯤ ꯑꯗꯨꯕꯨ ꯐꯥꯔꯝꯃꯤ꯫ ꯀꯩꯁꯨꯝꯁꯪꯗ ꯊꯝꯈꯤꯔꯝꯃꯤ꯫ ꯑꯗꯨꯒ ꯋꯥꯐꯝꯗꯨ ꯑꯆꯨꯝꯕꯔꯥ ꯍꯥꯏꯗꯨꯅ ꯂꯩꯃ ꯊꯝꯕꯥꯜꯗ ꯍꯪꯂꯝꯃꯤ꯫ ꯑꯗꯨꯕꯨ ꯊꯝꯕꯥꯜꯒꯤ ꯄꯥꯎꯈꯨꯝꯗꯤ ꯃꯤꯠꯀꯤ ꯄꯤ ꯅꯠꯇꯅ ꯂꯩꯔꯝꯗꯦ꯫ ꯅꯤꯡꯊꯧ ꯑꯗꯨꯁꯨ ꯁꯥꯎꯕ ꯍꯜꯂꯝꯗꯦ꯫ ꯃꯔꯝ ꯑꯁꯤꯅ ꯃꯆꯥꯅꯨꯄꯥꯕꯨ ꯀꯧꯊꯣꯛꯂꯒ ꯌꯥꯊꯪ ꯇꯧꯔꯝꯃꯤ꯫ "ꯏꯄꯥꯒꯤ ꯏꯕꯨꯡꯉꯣ ꯂꯨꯋꯥꯡꯕ, ꯅꯄꯥꯕꯨꯡ ꯅꯤꯡꯊꯧ ꯑꯩꯒꯤ ꯌꯥꯊꯪꯁꯤ ꯇꯥꯔꯣ꯫ ꯑꯃꯥꯏꯕꯤ ꯑꯍꯜꯒꯤ ꯃꯁꯨꯅꯨꯄꯤ ꯎꯔꯩꯅꯨꯕꯨ ꯐꯥꯗꯨꯅ ꯑꯁꯨꯛꯄ ꯎꯃꯪꯗ ꯃꯃꯤꯠ ꯀꯣꯊꯣꯛꯂꯒ ꯌꯥꯏꯕꯤ ꯂꯧꯒꯗꯕꯅꯤ꯫ ꯀꯣꯊꯣꯛꯂꯕ ꯃꯃꯤꯠ ꯑꯅꯤꯗꯨ ꯌꯥꯡꯅ ꯄꯨꯔꯛꯀꯗꯕꯅꯤ꯫" ꯃꯄꯥꯕꯨꯡꯒꯤ ꯌꯥꯊꯪꯅꯤ ꯑꯉꯥꯡ ꯑꯣꯏꯖꯔꯤꯕ ꯂꯨꯋꯥꯡꯕ ꯃꯆꯦ ꯎꯔꯩꯅꯨꯕꯨ ꯐꯥꯗꯨꯅ ꯑꯆꯨꯛꯄ ꯎꯃꯪꯗ ꯌꯧꯔꯛꯂꯝꯃꯤ꯫ ꯂꯨꯋꯥꯡꯕꯅ ꯀꯞꯅ ꯀꯞꯅ ꯃꯆꯦꯗ ꯍꯥꯏꯖꯔꯝꯃꯤ, "ꯏꯆꯦ, ꯅꯧꯄꯥꯅ ꯏꯆꯦꯕꯨ ꯁꯛ ꯈꯪꯖꯔꯛꯄ ꯃꯤꯀꯨꯞ ꯑꯁꯤꯗ ꯏꯆꯦꯒꯤꯗꯃꯛ ꯆꯣꯡꯊꯣꯛꯇꯨꯅ ꯄꯥꯝꯕꯣꯝ ꯇꯤꯡꯕꯁꯨ ꯉꯝꯗ꯭ꯔꯦ꯫ ꯌꯥꯔꯕꯗꯤ ꯃꯐꯝꯁꯤ ꯊꯥꯗꯣꯛꯇꯨꯅ ꯄꯣꯏꯔꯩ ꯂꯝꯗꯝ ꯑꯃꯗ ꯆꯦꯟꯈꯤꯗꯨꯅ ꯁꯥꯐꯒꯗꯕ ꯃꯐꯝ ꯌꯦꯡꯗꯨꯅ ꯍꯤꯡꯅꯅꯕ ꯄꯥꯝꯕꯩ ꯌꯦꯡꯕꯤꯔꯨꯔꯣ꯫ ꯏꯆꯦꯒꯤ ꯃꯥꯏꯊꯣꯡ ꯎꯕꯗ ꯅꯧꯄꯥ ꯊꯃꯣꯏꯁꯦ ꯀꯥꯏꯔꯦ꯫" ꯎꯔꯩꯅꯨꯁꯨ ꯀꯞꯅ ꯀꯞꯅ ꯈꯨꯝꯃꯤ, "ꯅꯠꯇꯦ, ꯅꯠꯇꯦ, ꯏꯆꯦꯒꯤ ꯏꯗꯨ ꯅꯤꯡꯊꯧ꯫ ꯂꯥꯏꯕꯛꯇ ꯅꯨꯡꯉꯥꯏꯌꯨ ꯇꯝꯗꯕꯤ ꯅꯆꯦꯅꯤ꯫ ꯍꯤꯡꯂꯨꯕꯒꯤ ꯋꯥꯍꯟꯊꯣꯛ ꯂꯩꯇ꯭ꯔꯦ꯫ ꯑꯩꯕꯨ ꯅꯍꯥꯛꯀꯤ ꯊꯥꯡꯅ ꯀꯛꯂꯒ ꯌꯥꯏꯕꯤ ꯊꯋꯥꯏ ꯑꯁꯦ ꯂꯧꯔꯣ꯫ ꯑꯗꯨꯒ ꯑꯩꯒꯤ ꯃꯤꯠꯁꯅꯥ ꯑꯅꯤꯁꯤ ꯀꯣꯊꯣꯛꯂꯒ ꯄꯥꯕꯨꯡꯒꯤ ꯑꯅꯤꯡꯕ ꯊꯨꯡꯍꯟꯕꯤꯌꯨ꯫ ꯃꯁꯤꯅ ꯃꯄꯥ ꯑꯃ ꯑꯣꯏꯅ ꯅꯤꯡꯉꯣꯜ ꯄꯣꯛꯂꯨꯕꯒꯤ ꯃꯍꯩ ꯐꯪꯖꯔꯁꯅꯨ꯫" ꯃꯧꯄꯥꯅ ꯈꯨꯝꯃꯤ, "ꯀꯔꯤꯅꯣ ꯏꯆꯦꯅ ꯇꯥꯛꯄꯤꯔꯤꯕꯁꯤꯕꯣ? ꯑꯩꯒꯤ ꯏꯈꯨꯠꯃꯛꯅ ꯏꯆꯦꯕꯨ ꯀꯔꯝꯅ ꯍꯥꯠꯇꯧꯔꯤꯕꯅꯣ? ꯀꯔꯤꯒꯨꯝꯕ ꯑꯩꯒꯤ ꯋꯥꯁꯤ ꯏꯆꯦꯅ ꯌꯥꯕꯤꯗ꯭ꯔꯕꯗꯤ ꯑꯩꯈꯣꯏꯅꯤ ꯄꯨꯟꯅ ꯃꯐꯝ ꯑꯁꯤꯗ ꯌꯥꯏꯕꯤ ꯊꯥꯃꯤꯟꯅꯔꯁꯤ꯫" ꯎꯔꯩꯅꯨ ꯃꯄꯤ ꯇꯩꯊꯣꯛꯂꯒ ꯅꯨꯡꯁꯤꯅ ꯍꯥꯏꯔꯛꯂꯝꯃꯤ, "ꯁꯣꯏꯔꯦ, ꯁꯣꯏꯔꯦ, ꯏꯆꯦꯒꯤ ꯏꯗꯨ ꯅꯤꯡꯊꯧ꯫ ꯅꯍꯥꯛꯇꯤ ꯁꯥꯒꯩꯒꯤ ꯊꯥꯡꯃꯩ ꯑꯣꯏꯒꯗꯧꯔꯤꯕꯅꯤ꯫ ꯑꯩꯅ ꯃꯔꯝ ꯑꯣꯏꯔꯒ ꯏꯄ꯭ꯋꯥꯅ ꯀꯔꯤꯒꯤ ꯌꯥꯏꯕꯤ ꯃꯥꯡꯒꯅꯤ? ꯐꯔꯦ, ꯅꯍꯥꯛꯀꯤ ꯋꯥꯈꯜꯅ ꯃꯗꯨ ꯌꯧꯔꯕꯗꯤ ꯑꯩ ꯃꯐꯝꯁꯤꯗꯒꯤ ꯂꯥꯞꯅ ꯆꯠꯈ꯭ꯔꯒꯦ꯫ ꯀꯔꯤꯒꯨꯝꯕ ꯃꯇꯝ ꯑꯃꯗ ꯏꯄ꯭ꯋꯥꯅ ꯁꯔꯦꯞ ꯀꯥꯡꯗꯣꯡ ꯐꯥꯗꯨꯅ ꯆꯥꯎꯔꯛꯂꯕ ꯃꯇꯝꯗ ꯂꯥꯏꯕꯛ ꯊꯤꯕꯤ ꯅꯆꯦꯒꯤ ꯈꯣꯡꯒꯨꯜ ꯂꯤꯕ ꯂꯥꯛꯎꯀꯣ, ꯏꯆꯦꯒꯤ ꯏꯕꯨꯡꯉꯣ꯫" ꯑꯁꯨꯝꯅ ꯂꯨꯋꯥꯡꯕꯅ ꯃꯆꯦ ꯎꯔꯩꯅꯨꯕꯨ ꯆꯦꯜꯍꯟꯈꯤꯗꯨꯅ ꯎꯃꯪꯗ ꯐꯪꯕ ꯊꯦꯕ ꯑꯃꯒꯤ ꯌꯥꯏꯕꯤ ꯂꯧꯗꯨꯅ ꯃꯃꯤꯠ ꯑꯅꯤ ꯀꯣꯊꯣꯛꯂꯒ ꯀꯣꯅꯨꯡꯗ ꯍꯜꯂꯛꯂꯝꯃꯤ꯫ ꯃꯄꯥꯕꯨꯡ ꯅꯤꯡꯊꯧꯗ ꯎꯔꯩꯅꯨꯒꯤ ꯃꯃꯤꯠ ꯑꯅꯤꯅꯤ ꯍꯥꯏꯗꯨꯅ ꯈꯨꯠꯁꯤꯟꯅꯔꯝꯃꯤ꯫ ꯂꯨꯋꯥꯡꯕ ꯆꯠꯈ꯭ꯔꯕ ꯃꯇꯨꯡꯗ ꯎꯔꯩꯅꯨ ꯃꯈꯣꯡꯅ ꯄꯨꯕ ꯃꯥꯏꯀꯩꯗ ꯃꯥꯏꯀꯩ ꯁꯂꯥꯏ ꯈꯪꯗꯅ ꯑꯁꯨꯝ ꯂꯥꯛꯂꯝꯃꯤ꯫ ꯎꯃꯪꯒꯤ ꯑꯔꯣꯏꯕ ꯁꯔꯨꯛ ꯐꯥꯎꯕ ꯆꯦꯜꯂꯛꯂꯝꯃꯤ꯫ ꯎꯆꯤꯟ ꯅꯥꯆꯤꯟꯅ ꯑꯇꯣꯞꯄ ꯂꯝꯗꯝ ꯑꯃꯒꯤ ꯄꯟꯈꯩ ꯌꯧꯔꯛꯇꯨꯅ ꯃꯐꯝ ꯑꯗꯨꯗ ꯍꯧꯔꯝꯕ ꯎꯖꯥꯎ ꯑꯃꯒꯤ ꯃꯈꯣꯡꯗ ꯋꯥꯃꯟꯈꯤꯗꯨꯅ ꯇꯨꯝꯊꯔꯝꯃꯤ꯫ ꯃꯇꯝ ꯑꯁꯤꯗ ꯂꯩꯕꯥꯛ ꯑꯗꯨꯒꯤ ꯅꯤꯡꯊꯧ ꯅꯣꯡꯗꯝꯕ ꯁꯥꯗꯥꯟꯕ ꯂꯥꯛꯄ ꯃꯇꯝꯗ ꯇꯨꯝꯗꯨꯅ ꯂꯩꯔꯤꯕꯤ ꯎꯔꯩꯅꯨꯕꯨ ꯎꯔꯝꯃꯤ ꯑꯃꯁꯨꯡ ꯑꯄꯥꯝ ꯅꯨꯡꯁꯤ ꯄꯣꯛꯂꯝꯃꯤ꯫ ꯃꯔꯝ ꯑꯁꯤꯅ ꯎꯔꯩꯅꯨꯗ ꯍꯥꯏꯔꯝꯃꯤ, "ꯇꯨꯝꯈꯨꯟ ꯇꯥꯟꯗꯨꯅ ꯂꯩꯔꯤꯕꯤ ꯁꯛꯍꯦꯟꯕꯤ ꯏꯕꯦꯝꯃ, ꯅꯍꯥꯛꯄꯨ ꯀꯅꯥ ꯑꯣꯏꯔꯕꯅꯣ? ꯌꯥꯝꯅ ꯋꯥꯅ ꯎꯔꯦ꯫ ꯌꯥꯔꯕꯗꯤ ꯑꯃꯨꯛꯇ ꯂꯦꯡꯈꯠꯄꯤꯔꯛꯎ꯫" ꯎꯔꯩꯅꯨ ꯃꯃꯤꯠ ꯄꯥꯡꯊꯣꯔꯛꯂꯝꯃꯤ꯫ ꯃꯍꯥꯛꯅ ꯑꯍꯥꯟꯕ ꯎꯕꯃꯛꯇꯗ ꯅꯤꯡꯊꯧ ꯅꯣꯡꯗꯝꯕꯒꯤ ꯁꯛꯇꯝ ꯎꯔꯨꯕꯗ ꯃꯊꯃꯣꯏꯗ ꯅꯨꯡꯁꯤꯕ ꯐꯥꯎꯔꯝꯃꯤ꯫ ꯃꯍꯥꯛ ꯌꯥꯝꯅ ꯏꯀꯥꯏꯅ ꯈꯨꯝꯃꯤ, "ꯑꯩꯕꯨ ꯑꯣꯏꯕꯤꯔꯕ꯭ꯔꯥ? ꯑꯗꯣꯝꯗꯤ ꯌꯦꯡꯕꯗ ꯅꯤꯡꯊꯧꯔꯦꯜ ꯃꯥꯜꯂꯤ꯫ ꯑꯩꯗꯤ ꯏꯆꯝ ꯆꯝꯕꯤ ꯑꯃꯥꯏꯕꯤ ꯑꯕꯣꯛꯅ ꯌꯣꯛꯆꯕꯤꯅꯤ꯫ ꯏꯃꯤꯡꯅ ꯎꯔꯩꯅꯨ ꯀꯣꯂꯣꯏꯅꯤ꯫ ꯊꯪꯅꯕ ꯂꯩꯕꯥꯛꯇꯒꯤ ꯂꯝꯗꯝ ꯑꯁꯤꯗ ꯊꯕꯛ ꯊꯤꯕ ꯂꯥꯛꯆꯕꯅꯤ꯫" ꯅꯤꯡꯊꯧ ꯅꯣꯡꯗꯝꯕꯅ ꯅꯨꯡꯁꯤꯅ ꯈꯨꯝꯃꯤ, "ꯑꯆꯨꯝꯕꯅꯤ, ꯑꯩꯍꯥꯛ ꯂꯝꯗꯝ ꯑꯁꯤꯒꯤ ꯅꯤꯡꯊꯧ ꯅꯣꯡꯗꯝꯕꯅꯤ꯫ ꯑꯩꯅ ꯉꯛꯂꯤꯕꯗꯤ ꯑꯁꯨꯛ ꯅꯤꯡꯊꯤꯔꯕꯤ ꯂꯥꯏꯔꯩꯕꯥꯛꯀꯤ ꯂꯥꯏ ꯆꯅꯨꯔꯥꯅ ꯎꯕꯗ ꯏꯀꯥꯏꯔꯒꯗꯕꯤ ꯃꯥꯏꯊꯣꯡꯅ ꯀꯔꯤꯒꯤ ꯊꯕꯛ ꯊꯤꯔꯤꯕꯅꯣ? ꯑꯗꯣꯝꯅ ꯌꯥꯕꯤꯔꯕꯗꯤ ꯅꯤꯡꯊꯧ ꯑꯩꯒꯤ ꯂꯩꯃ ꯑꯣꯏꯗꯨꯅ ꯅꯨꯡꯉꯥꯏꯅ ꯂꯩꯕꯤꯌꯨ ꯍꯥꯏꯖꯔꯤ꯫" ꯑꯁꯨꯝꯅ ꯊꯃꯣꯏ ꯊꯃꯣꯏ ꯌꯥꯅꯔꯗꯨꯅ ꯅꯣꯡꯗꯝꯕꯅ ꯎꯔꯩꯅꯨꯕꯨ ꯄꯨꯔꯒ ꯂꯥꯛꯂꯝꯃꯤ꯫ ꯃꯍꯥꯛꯀꯤ ꯃꯄꯨ ꯐꯝꯅꯥꯏꯕꯒꯤ ꯃꯌꯨꯝꯗ ꯄꯨꯔꯛꯂꯝꯃꯤ꯫ ꯑꯗꯨꯒ ꯐꯝꯅꯥꯏꯕꯗ ꯍꯥꯏꯔꯝꯃꯤ, "ꯏꯄꯨ ꯐꯝꯅꯥꯏꯕ, ꯉꯁꯤꯗꯤ ꯅꯁꯨꯅ ꯅꯃꯧ ꯄꯨꯗꯨꯅ ꯂꯥꯛꯆꯔꯦ꯫ ꯀꯣꯅꯨꯡꯗ ꯍꯦꯛꯇ ꯄꯨꯁꯟꯕꯗꯤ ꯂꯩꯕꯥꯛ ꯃꯤꯌꯥꯝꯅ ꯊꯤꯅ ꯍꯥꯏꯅꯈꯤꯅꯤ꯫ ꯃꯔꯝ ꯑꯁꯤꯅ ꯎꯔꯩꯅꯨꯕꯨ ꯅꯃꯣꯝ ꯁꯛꯅ ꯊꯝꯕꯤꯌꯨ꯫ ꯍꯌꯦꯡ ꯏꯅꯨꯡ ꯉꯥꯟꯕꯒ ꯏꯃꯥ ꯂꯩꯃꯔꯦꯝꯕꯤꯕꯨ ꯅꯃꯧ ꯍꯥꯏꯕ ꯂꯥꯛꯍꯟꯖꯒꯦ꯫" ꯐꯝꯅꯥꯏꯕ ꯑꯍꯜꯅ ꯅꯨꯡꯁꯤꯅ ꯈꯨꯝꯃꯤ, "ꯑꯣꯟꯊꯣꯛꯅ ꯐꯖꯈ꯭ꯔꯦꯗ ꯏꯆꯥꯅꯨꯄꯤꯁꯤꯗꯤ꯫ ꯅꯍꯥꯟ ꯃꯈꯩ ꯅꯍꯥꯛꯄꯨ ꯀꯗꯥꯏꯗ ꯊꯝꯂꯨꯕꯒꯦ? ꯑꯩ ꯄꯨꯝꯅꯃꯛ ꯌꯥꯖꯔꯦ꯫ ꯎꯔꯩꯅꯨꯕꯨ ꯉꯁꯤꯗꯒꯤ ꯏꯆꯥ ꯅꯤꯉꯣꯜ ꯁꯛꯅ ꯂꯧꯁꯤꯟꯖꯔꯦ꯫" ꯃꯄꯨ ꯃꯅꯥꯏ ꯍꯥꯏꯅꯈꯤꯕꯒꯤ ꯃꯇꯨꯡ ꯏꯟꯅ ꯅꯤꯡꯊꯧꯒꯤ ꯃꯃꯥ ꯏꯕꯦꯝꯃꯅ ꯃꯄꯨ ꯐꯝꯅꯥꯏꯕꯒꯤ ꯃꯆꯥꯅꯨꯄꯤꯕꯨ ꯍꯥꯏꯖꯔꯗꯨꯅ ꯍꯥꯏꯅ ꯁꯤꯡꯅꯕ ꯂꯥꯛꯂꯗꯨꯅ ꯅꯤꯡꯊꯧ ꯅꯣꯡꯗꯝꯕ ꯑꯃꯁꯨꯡ ꯎꯔꯩꯅꯨ ꯂꯩꯕꯥꯛ ꯄꯨꯡꯖꯥꯎ ꯊꯤꯟꯗꯨꯅ ꯆꯥꯎꯅ ꯂꯨꯍꯣꯡꯂꯝꯃꯤ꯫ ꯂꯨꯍꯣꯡꯗꯨꯅ ꯅꯤꯡꯊꯧꯒꯤ ꯂꯩꯃ ꯑꯣꯏꯈ꯭ꯔꯕꯤ ꯎꯔꯩꯅꯨ ꯃꯕꯨꯛꯅꯤꯡꯗ ꯃꯍꯥꯛꯄꯨ ꯌꯣꯛꯆꯔꯛꯄꯤ ꯃꯕꯣꯛ ꯑꯃꯥꯏꯕꯤꯕꯨ ꯅꯤꯡꯁꯤꯡꯂꯛꯄ ꯃꯤꯠꯀꯨꯞ ꯈꯨꯗꯤꯡ ꯍꯦꯛ ꯍꯦꯛ ꯀꯞꯂꯝꯃꯤ꯫ ꯃꯔꯝ ꯑꯁꯤꯅ ꯅꯣꯡꯗꯝꯕꯅ ꯎꯔꯩꯅꯨꯗ ꯀꯔꯤꯒꯤ ꯀꯞꯂꯤꯕꯅꯣ ꯍꯥꯏꯅ ꯍꯪꯂꯝꯃꯤ꯫ ꯂꯣꯠꯄ ꯌꯥꯗ꯭ꯔꯗꯨꯅ ꯎꯔꯩꯅꯨꯅ ꯃꯍꯥꯛꯀꯤ ꯍꯧꯈꯤꯕ ꯄꯨꯟꯁꯤꯒꯤ ꯃꯔꯝꯗ ꯑꯁꯦꯡꯕ ꯋꯥꯔꯤ ꯄꯨꯝꯅꯃꯛ ꯂꯤꯊꯣꯛꯂꯝꯃꯤ꯫ ꯃꯍꯥꯛꯀꯤ ꯋꯥꯔꯤ ꯇꯥꯔꯒ ꯎꯔꯩꯅꯨꯒꯤ ꯑꯄꯣꯛꯄ ꯃꯄꯥꯕꯨꯡ ꯅꯤꯡꯊꯧ ꯂꯥꯏꯉꯝꯁꯤ ꯅꯨꯄꯤꯕꯨ ꯀꯔꯤꯁꯨ ꯑꯣꯏꯅ ꯈꯟꯗꯕ ꯃꯤꯑꯣꯏꯅꯤ ꯍꯥꯏꯕꯁꯤ ꯈꯪꯂꯝꯃꯤ꯫ ꯑꯗꯨꯕꯨ ꯅꯣꯡꯗꯝꯕꯅ ꯍꯥꯏꯔꯝꯃꯤ, "ꯍꯧꯈꯤꯕ ꯄꯨꯝꯅꯃꯛ ꯍꯧꯈ꯭ꯔꯁꯅꯨ꯫ ꯅꯍꯥꯛꯀꯤ ꯅꯄꯥꯕꯨꯡ ꯅꯤꯡꯊꯧ ꯂꯥꯏꯉꯝ ꯍꯧꯖꯤꯛꯇꯤ ꯑꯍꯜ ꯌꯥꯝꯅ ꯑꯣꯏꯔꯦ꯫ ꯃꯍꯥꯛꯀ ꯑꯩꯒ ꯂꯝꯕꯥ ꯇꯧꯕ ꯃꯇꯤꯛ ꯅꯠꯇꯦ꯫ ꯃꯤꯠꯀꯨꯞꯇ ꯃꯔꯩꯕꯥꯛ ꯇꯨꯝꯒꯅꯤ꯫ ꯑꯩꯅ ꯅꯍꯥꯛꯄꯨ ꯆꯥꯡꯌꯦꯡ ꯑꯃ ꯑꯣꯏꯅ ꯑꯩꯒꯤ ꯁꯦꯅꯥꯄꯇꯤꯒ ꯂꯣꯏꯅꯅ ꯏꯀꯨꯕꯣꯛꯀꯤ ꯀꯣꯅꯨꯡꯗ ꯊꯥꯒꯅꯤ꯫ ꯑꯩꯅ ꯅꯨꯃꯤꯠ ꯅꯤꯅꯤ ꯆꯣꯟꯊꯔꯒ ꯌꯧꯔꯛꯀꯅꯤ꯫ ꯌꯦꯡꯉꯨ, ꯃꯍꯥꯛꯀꯤ ꯅꯥꯄꯜ ꯑꯩꯅ ꯊꯨꯗꯦꯛꯀꯅꯤ꯫" ꯃꯄꯨꯔꯣꯏꯕꯒꯤ ꯋꯥꯐꯝ ꯇꯥꯕꯗ ꯎꯔꯩꯅꯨ ꯑꯀꯤꯕ ꯐꯥꯎꯔꯝꯃꯤ꯫ ꯇꯁꯦꯡꯅ ꯃꯍꯥꯛ ꯃꯄꯥꯕꯨꯡꯕꯨ ꯌꯥꯝꯅ ꯇꯨꯀꯠꯆꯔꯝꯃꯤ꯫ ꯃꯍꯥꯛ ꯃꯄꯥꯝꯗ ꯆꯠꯅꯤꯡꯗꯕꯒꯤ ꯋꯥꯐꯝ ꯍꯥꯏꯖꯔꯝꯃꯤ꯫ ꯑꯗꯨꯕꯨ ꯅꯣꯡꯗꯝꯕꯅ ꯌꯥꯕ ꯀꯧꯕ ꯂꯩꯈꯤꯗ꯭ꯔꯦ꯫ ꯃꯊꯪꯒꯤ ꯅꯨꯃꯤꯠꯅꯤ꯫ ꯅꯣꯡꯗꯝꯕꯒꯤ ꯌꯥꯊꯪ ꯃꯇꯨꯡ ꯏꯟꯅ ꯃꯍꯥꯛꯀꯤ ꯁꯦꯅꯥꯄꯇꯤꯒ ꯂꯣꯏꯅꯅ ꯎꯔꯩꯅꯨ ꯃꯄꯥꯝ ꯂꯝꯗꯝꯗ ꯆꯠꯅꯕꯒꯤꯗꯃꯛ ꯈꯣꯡꯁꯥꯟꯕ ꯍꯧꯔꯛꯂꯝꯃꯤ꯫ ꯑꯁꯨꯛꯄ ꯎꯃꯪꯒꯤ ꯂꯝꯕꯤ ꯌꯧꯔꯛꯄ ꯃꯇꯝꯗ ꯅꯤꯡꯊꯧꯒꯤ ꯁꯦꯅꯥꯄꯇꯤꯅ ꯎꯔꯩꯅꯨꯒꯤ ꯐꯖꯔꯕ ꯁꯕꯥꯟ ꯑꯃꯗꯤ ꯂꯥꯏꯔꯦꯝꯕꯤ ꯃꯥꯜꯂꯕ ꯃꯥꯏꯊꯣꯡ ꯎꯔꯨꯕ ꯃꯇꯝꯗ ꯀꯜꯂꯛꯄ ꯐꯥꯎꯔꯝꯃꯤ꯫ ꯃꯔꯝ ꯑꯁꯤꯅ ꯃꯤ ꯇꯥꯗꯕ ꯎꯃꯪꯒꯤ ꯈꯨꯗꯣꯡꯆꯥꯕ ꯂꯧꯗꯨꯅ ꯁꯒꯣꯜ ꯒꯥꯔꯤꯗꯒꯤ ꯆꯤꯡꯊꯗꯨꯅ ꯅꯝꯗꯨꯅ ꯅꯨꯄꯤ ꯑꯣꯏꯕꯤꯒꯤ ꯏꯀꯥꯏ ꯈꯨꯝꯅꯕ ꯃꯥꯡꯍꯟꯅꯕ ꯍꯣꯠꯅꯔꯝꯃꯤ꯫ ꯄꯥꯝꯕꯩ ꯂꯩꯖꯗ꯭ꯔꯕꯤ ꯎꯔꯩꯅꯨ ꯂꯥꯎ ꯈꯣꯡꯗꯨꯅ ꯁꯦꯅꯥꯄꯇꯤꯒꯤ ꯃꯈꯨꯠꯇ ꯃꯌꯥꯅ ꯆꯤꯛꯂꯒ ꯅꯥꯟꯊꯣꯛꯅꯕ ꯍꯣꯠꯅꯖꯔꯝꯃꯤ꯫ ꯁꯦꯅꯥꯄꯇꯤꯒ ꯂꯥꯛꯃꯤꯟꯅꯕ ꯂꯥꯟꯃꯤꯁꯤꯡ ꯑꯗꯨꯁꯨ ꯁꯦꯅꯥꯄꯇꯤꯕꯨ ꯀꯤꯖꯕꯅ ꯈꯥꯝꯕ ꯉꯝꯗꯅ ꯃꯐꯤ ꯃꯔꯣꯜ ꯁꯦꯒꯥꯏꯔꯕꯤ ꯎꯔꯩꯅꯨꯒꯤ ꯌꯦꯡꯍꯩꯗ꯭ꯔꯕ ꯐꯤꯕꯝ ꯌꯦꯡꯗꯨꯅ ꯂꯩꯈꯤ꯫ ꯎꯔꯩꯅꯨꯅ ꯂꯥꯎ ꯈꯣꯡꯗꯨꯅ ꯁꯔꯩ ꯁꯔꯥ ꯇꯧꯗꯨꯅ ꯁꯦꯅꯥꯄꯇꯤꯒꯤ ꯃꯈꯨꯠꯇꯒꯤ ꯅꯥꯟꯊꯣꯛꯂꯝꯃꯤ, ꯑꯗꯨꯒ ꯆꯦꯟꯈꯤꯔꯝꯃꯤ꯫ ꯑꯁꯨꯝꯅ ꯍꯧꯖ ꯊꯦꯡꯈꯥꯡ ꯀꯌꯥꯗ ꯃꯔꯥꯏꯕꯛ ꯊꯤꯔꯛꯂꯕꯤ ꯎꯔꯩꯅꯨ ꯌꯥꯏꯕꯤ ꯊꯋꯥꯏ ꯊꯥꯔꯒꯦ ꯍꯥꯏꯗꯨꯅ ꯏꯁꯤꯡꯒꯤ ꯏꯔꯩꯅ ꯋꯥ ꯋꯥ ꯆꯦꯟꯊꯔꯤꯕ ꯂꯩꯄꯨꯟ ꯇꯨꯔꯦꯜꯒꯤ ꯏꯆꯦꯜꯗ ꯆꯣꯡꯊꯗꯨꯅ ꯂꯨꯞꯈꯤꯔꯝꯃꯤ꯫ ꯑꯁꯨꯝꯅ ꯃꯊꯪꯒꯤ ꯑꯌꯨꯛꯇ ꯅꯣꯡꯗꯝꯕ ꯅꯤꯡꯊꯧꯁꯨ ꯁꯦꯅꯥꯄꯇꯤꯅ ꯂꯩꯔꯤꯕ ꯃꯐꯝꯗꯨꯗ ꯂꯥꯛꯂꯒ ꯎꯔꯩꯅꯨꯕꯨ ꯍꯪꯂꯝꯃꯤ꯫ ꯑꯗꯨꯕꯨ ꯐꯠꯇ ꯂꯧꯁꯤꯡ ꯆꯥꯎꯕ ꯁꯦꯅꯥꯄꯇꯤꯅ ꯁꯦꯝꯗꯣꯛꯂꯒ ꯈꯨꯝꯃꯤ, "ꯏꯅꯤꯡꯊꯧ, ꯄꯥꯎꯁꯤ ꯁꯦꯅꯥꯄꯇꯤ ꯑꯩꯅ ꯀꯔꯝꯅ ꯇꯝꯒꯗꯕꯅꯣ? ꯑꯩ ꯂꯧꯁꯤꯡꯒ ꯃꯥꯡꯂꯦ꯫" ꯂꯩꯃ ꯎꯔꯩꯅꯨꯁꯤ ꯑꯩꯈꯣꯏꯅ ꯆꯤꯡꯅꯕꯗꯨ ꯆꯨꯝꯂꯦ꯫ ꯃꯍꯥꯛꯁꯤ ꯍꯤꯡꯆꯥꯕꯤꯅ ꯑꯣꯟꯕ ꯅꯨꯄꯤꯅꯤ꯫ ꯎꯃꯪꯒꯤ ꯂꯝꯕꯤ ꯍꯦꯛ ꯌꯧꯕꯒ ꯃꯀꯨꯒꯤ ꯃꯃꯤꯠ ꯄꯤꯌꯨ, ꯂꯥꯏꯔꯦꯟꯒꯤ ꯃꯁꯤꯡꯒ ꯆꯥꯒꯦ ꯍꯥꯏꯔꯛꯂꯝꯃꯤ꯫ ꯑꯩꯅ ꯃꯗꯨ ꯄꯤꯗꯕꯒꯤ ꯁꯥꯎꯗꯨꯅ ꯑꯩꯒꯤ ꯃꯥꯏꯗ ꯈꯨꯖꯤꯟꯅ ꯈꯣꯠꯂꯦ꯫ ꯄꯥꯝꯕꯣꯝꯗ ꯃꯌꯥꯅ ꯆꯤꯛꯄꯒꯤ ꯈꯨꯗꯝꯅꯤ, ꯌꯦꯡꯕꯤꯌꯨ꯫" ꯃꯁꯤ ꯍꯥꯏꯗꯨꯅ ꯅꯣꯡꯗꯝꯕ ꯅꯤꯡꯊꯧꯒꯤ ꯄꯨꯛꯅꯤꯡ ꯍꯣꯡꯍꯜꯂꯝꯃꯤ꯫ ꯁꯣꯝꯗꯅ ꯎꯔꯩꯅꯨ ꯇꯨꯔꯦꯜꯒꯤ ꯏꯆꯦꯜꯗ ꯑꯁꯨꯝ ꯑꯁꯨꯝ ꯇꯥꯎꯊꯔꯛꯇꯨꯅ ꯃꯄꯥꯕꯨꯡꯒꯤ ꯂꯝꯗꯝ ꯌꯧꯁꯤꯜꯂꯛꯂꯝꯃꯤ꯫ ꯃꯇꯝ ꯑꯁꯤꯗ ꯉꯥ ꯐꯥꯕ ꯃꯆꯤꯟ ꯃꯅꯥꯎ ꯊꯣꯞꯄ ꯑꯃꯁꯨꯡ ꯀꯣꯕ ꯀꯧꯕ ꯅꯨꯄꯥ ꯑꯅꯤꯅ ꯉꯥ ꯐꯥꯅꯕ ꯂꯥꯡ ꯊꯥꯛꯄ ꯃꯇꯝꯗ ꯎꯔꯩꯅꯨꯕꯨ ꯊꯦꯡꯅꯗꯨꯅ ꯈꯨꯟꯒꯠꯂꯝꯃꯤ ꯑꯃꯁꯨꯡ ꯂꯥꯏꯀꯠꯅꯔꯝꯃꯤ꯫ ꯃꯍꯥꯛꯅ ꯋꯥꯈꯜ ꯂꯥꯛꯄꯒꯗꯤ ꯃꯆꯤꯜ ꯃꯅꯥꯎ ꯑꯅꯤꯗꯨꯅ ꯎꯔꯩꯅꯨꯒꯤ ꯐꯖꯔꯕ ꯁꯛꯇꯝ ꯎꯔꯨꯕꯗ ꯃꯍꯥꯛꯀꯤ ꯅꯨꯄꯤ ꯑꯣꯏꯒꯅꯤ, ꯑꯃꯅꯁꯨ ꯃꯍꯥꯛꯀꯤ ꯅꯨꯄꯤ ꯑꯣꯏꯒꯅꯤ ꯍꯥꯏꯅꯗꯨꯅ ꯌꯥꯝꯅ ꯀꯟꯅ ꯌꯦꯠꯅꯗꯨꯅ ꯐꯨꯅꯔꯝꯃꯤ꯫ ꯃꯃꯩꯊꯪꯗ ꯃꯈꯣꯏꯒꯤ ꯃꯄꯥꯕꯨꯡꯗ ꯋꯥꯌꯦꯟꯍꯜꯂꯁꯤ ꯍꯥꯏꯗꯨꯅ ꯎꯔꯩꯅꯨꯕꯨ ꯄꯨꯗꯨꯅ ꯃꯌꯨꯝꯗ ꯂꯥꯛꯂꯝꯃꯤ꯫ ꯎꯔꯩꯅꯨꯕꯨ ꯍꯦꯛ ꯎꯕꯗ ꯂꯧꯁꯤꯡ ꯂꯩꯔꯕ ꯉꯥ ꯐꯥꯕꯒꯤ ꯃꯄꯥ ꯑꯍꯜꯗꯨꯅ ꯎꯔꯩꯅꯨꯁꯤ ꯑꯆꯝꯕ ꯅꯨꯄꯤ ꯅꯠꯇꯦ, ꯅꯤꯡꯊꯧꯔꯦꯜꯁꯤꯡꯒꯤ ꯃꯆꯥ ꯃꯁꯨ ꯁꯣꯏꯗꯅꯃꯛ ꯑꯣꯏꯅꯤ ꯍꯥꯏꯅ ꯈꯜꯂꯗꯨꯅ ꯃꯆꯥꯅꯨꯄꯥ ꯑꯅꯤꯗꯨꯗ ꯍꯥꯏꯔꯝꯃꯤ, "ꯍꯩ, ꯉꯥꯍꯤꯡ ꯃꯅꯝ ꯅꯝꯕꯁꯥ, ꯀꯔꯤꯅꯣ ꯅꯈꯣꯏꯅ ꯇꯧꯔꯤꯕꯁꯦ? ꯅꯨꯄꯤ ꯃꯆꯥꯁꯤ ꯑꯆꯝꯕ ꯃꯥꯟꯕ꯭ꯔꯣ? ꯂꯥꯏꯔꯦꯝꯕꯤꯅꯤꯅꯦ, ꯂꯥꯏꯔꯦꯝꯕꯤ! ꯑꯗꯨꯅ ꯉꯁꯤꯗꯒꯤ ꯑꯩꯒꯤ ꯏꯆꯥ ꯅꯤꯉꯣꯜ ꯑꯣꯏꯔꯒꯗꯕꯅꯤ꯫ ꯅꯈꯣꯏꯒꯤꯅ ꯅꯆꯜ ꯅꯨꯄꯤꯅꯤ, ꯋꯥꯈꯜ ꯇꯥꯔꯕ꯭ꯔꯥ? ꯆꯥꯛ ꯌꯥꯝ ꯆꯥꯕ ꯑꯄꯪꯕ ꯁꯥ!" ꯃꯄꯥꯒꯤ ꯋꯥꯍꯩ ꯇꯥꯕꯗ ꯏꯆꯝ ꯆꯝꯖꯕ ꯃꯆꯤꯜ ꯃꯅꯥꯎ ꯑꯅꯤꯗꯨ ꯎꯔꯩꯅꯨꯗ ꯍꯥꯏꯔꯝꯃꯤ, "ꯏꯆꯜ ꯏꯕꯦꯝꯃ, ꯅꯕꯨꯡ ꯑꯩꯈꯣꯏ ꯂꯥꯟꯈ꯭ꯔꯦ꯫ ꯅꯍꯥꯛꯇꯤ ꯉꯁꯤꯗꯒꯤ ꯑꯩꯈꯣꯏꯒꯤ ꯑꯃꯠꯇ ꯉꯥꯏꯔꯕ ꯏꯆꯜ ꯅꯨꯄꯤ ꯑꯣꯏꯔꯒꯗꯕꯅꯤ꯫" ꯅꯨꯄꯥ ꯑꯅꯤꯗꯨꯒꯤ ꯆꯝꯖꯕ ꯃꯇꯧ ꯑꯗꯨꯗ ꯎꯔꯩꯅꯨ ꯃꯣꯃꯣꯟ ꯅꯣꯛꯂꯝꯃꯤ꯫ ꯅꯨꯃꯤꯠ ꯑꯁꯤꯗꯒꯤ ꯎꯔꯩꯅꯨ ꯉꯥꯃꯤꯒꯤ ꯃꯌꯨꯝꯗ ꯑꯅꯧꯕ ꯄꯨꯟꯁꯤ ꯃꯔꯦꯜ ꯑꯃꯗ ꯂꯦꯟꯈꯤꯔꯝꯃꯤ꯫ ꯎꯔꯩꯅꯨꯅ ꯌꯨꯝ ꯑꯗꯨꯗ ꯍꯦꯛ ꯂꯩꯈꯤꯕꯗꯒꯤ ꯅꯨꯄꯤ ꯌꯥꯎꯖꯗꯕ ꯃꯣꯠꯂꯕ ꯌꯨꯝꯕꯥꯜꯗꯨ ꯇꯩꯊꯣꯛ ꯅꯥꯟꯊꯣꯛꯇꯨꯅ ꯂꯨ ꯅꯥꯟꯅ ꯊꯝꯕꯤꯔꯝꯃꯤ꯫ ꯃꯕꯨꯡꯁꯤꯡꯒꯤ ꯑꯃꯣꯠꯄ ꯐꯤꯔꯣꯜ ꯁꯨꯗꯣꯛ ꯆꯥꯝꯊꯣꯛꯄꯤꯔꯝꯃꯤ꯫ ꯅꯣꯡꯃꯗꯤ ꯅꯤꯡꯊꯧꯒꯤ ꯂꯩꯕꯥꯛ ꯄꯥꯎꯖꯦꯜ ꯑꯃ ꯂꯥꯎꯊꯣꯔꯛꯂꯝꯃꯤ꯫ ꯃꯗꯨꯗꯤ ꯅꯤꯡꯊꯧ ꯂꯥꯏꯉꯝꯅ ꯃꯤꯅ ꯇꯥꯟꯅꯗ꯭ꯔꯤꯕ ꯐꯨꯡꯒꯥ ꯋꯥꯔꯤ ꯂꯤꯕ ꯉꯝꯕ ꯃꯤꯑꯣꯏꯗ ꯁꯅꯥꯒꯤ ꯁꯦꯜꯌꯦꯛ ꯃꯅꯥ ꯑꯣꯏꯅ ꯄꯤꯒꯅꯤ ꯂꯥꯎꯊꯣꯔꯛꯂꯝꯃꯤ꯫ ꯍꯥꯏꯔꯤꯕ ꯄꯥꯎꯁꯤ ꯇꯥꯔꯕꯗ ꯎꯔꯩꯅꯨꯅ ꯃꯕꯨꯡ ꯑꯅꯤꯗ ꯃꯍꯥꯛꯁꯨ ꯀꯣꯅꯨꯡꯗ ꯆꯠꯇꯨꯅ ꯆꯥꯡꯌꯦꯡꯗꯨ ꯌꯥꯎꯅꯤꯡꯕꯒꯤ ꯑꯄꯥꯝꯕ ꯐꯣꯡꯗꯣꯛꯂꯝꯃꯤ꯫ ꯇꯧꯕꯇꯕꯨ ꯃꯕꯨꯡ ꯑꯅꯤꯗꯨꯅ ꯌꯥꯔꯝꯗꯦ꯫ ꯃꯆꯜꯅꯨꯄꯤꯅ ꯌꯥꯝꯅ ꯇꯣꯏꯅ ꯇꯛꯁꯤꯟꯕꯗꯒꯤ ꯆꯥꯡꯌꯦꯡꯗꯨ ꯌꯥꯎꯕꯒꯤ ꯑꯌꯥꯕ ꯄꯤꯔꯛꯂꯝꯃꯤ꯫ ꯅꯨꯃꯤꯠ ꯑꯗꯨ ꯎꯔꯩꯅꯨ ꯃꯥꯏꯊꯣꯡꯗ ꯐꯤꯖꯪ ꯑꯃꯅ ꯂꯩꯇꯦꯡꯉꯤ, ꯃꯀꯣꯛꯇ ꯀꯣꯛꯁꯦꯠ ꯍꯥꯞꯄꯤ꯫ ꯌꯦꯡꯕꯗ ꯃꯍꯥꯛꯄꯨ ꯀꯅꯥꯅꯁꯨ ꯎꯔꯩꯅꯨꯅꯤ ꯍꯥꯏꯕ ꯈꯪꯍꯜꯂꯝꯗꯦ꯫ ꯍꯥꯏꯔꯤꯕ ꯅꯨꯃꯤꯠ ꯑꯗꯨꯗ ꯅꯤꯡꯊꯧꯒꯤ ꯋꯥꯌꯦꯜꯁꯪꯗ ꯋꯥꯔꯤ ꯂꯤꯔꯤꯕ ꯃꯤ ꯄꯨꯝꯅꯃꯛ ꯇꯝꯕ ꯅꯨꯄꯥ ꯉꯥꯛꯇꯅꯤ꯫ ꯐꯖꯈ꯭ꯔꯕ ꯋꯥꯔꯤ ꯀꯌꯥ ꯂꯤꯅꯔꯝꯃꯤ꯫ ꯅꯤꯡꯊꯧꯅ ꯃꯈꯣꯏꯕꯨ ꯃꯅꯥ ꯃꯊꯨꯝ ꯄꯤꯕꯤꯔꯝꯃꯤ꯫ ꯏꯀꯣꯟ ꯀꯣꯟꯕꯗ ꯎꯔꯩꯅꯨ ꯀꯣꯅꯨꯡꯒꯤ ꯋꯥꯌꯦꯜꯁꯪ ꯃꯅꯨꯡꯗ ꯂꯦꯞꯂꯔꯦ꯫ ꯃꯍꯥꯛꯀꯤ ꯌꯦꯠ ꯑꯣꯏꯗ ꯃꯕꯨꯡ ꯑꯅꯤꯃꯛ ꯂꯦꯞꯂꯝꯃꯤ꯫ ꯃꯍꯥꯛꯅ ꯃꯐꯝ ꯑꯗꯨꯗ ꯆꯪꯂꯛꯄꯒ ꯃꯍꯥꯛꯅ ꯎꯔꯝꯃꯤ, ꯃꯍꯥꯛꯀꯤ ꯃꯄꯥꯕꯨꯡ ꯅꯤꯡꯊꯧ ꯂꯥꯏꯉꯝ ꯑꯃꯗꯤ ꯃꯄꯨꯔꯣꯏꯕ ꯅꯣꯡꯗꯝꯕꯒ ꯂꯣꯏꯅꯅ ꯃꯍꯥꯛꯀꯤ ꯂꯝꯆꯠ ꯀꯥꯝꯂꯕ ꯁꯦꯅꯥꯄꯇꯤ꯫ ꯎꯔꯩꯅꯨꯅ ꯃꯈꯣꯏꯁꯤꯡꯗꯨꯕꯨ ꯎꯔꯨꯕꯗ ꯃꯊꯃꯣꯏꯗ ꯁꯥꯎꯅꯤꯡꯕꯅ ꯄ꯭ꯔꯣꯛ ꯄ꯭ꯔꯣꯛ ꯆꯥꯛꯄꯒ ꯂꯣꯏꯅꯅ ꯊꯧꯅꯥ ꯑꯃꯁꯨ ꯂꯥꯛꯂꯝꯃꯤ꯫ ꯃꯍꯥꯛꯅ ꯋꯥꯔꯤ ꯂꯤꯕ ꯍꯧꯗ꯭ꯔꯤꯉꯩꯗ ꯃꯌꯥꯝ ꯃꯃꯥꯡꯗ ꯂꯥꯎꯊꯣꯛꯂꯝꯃꯤ꯫ ꯃꯍꯥꯛꯀꯤ ꯋꯥꯔꯤ ꯂꯤꯕ ꯂꯣꯏꯗ꯭ꯔꯤꯕ ꯐꯥꯎꯕ ꯀꯅꯥ ꯑꯃꯠꯇꯅ ꯆꯠꯈꯤꯕ ꯌꯥꯗꯦ꯫ ꯀꯔꯤꯒꯨꯝꯕ ꯑꯃꯇꯪ ꯆꯠꯈꯤꯕ ꯊꯣꯛꯂꯕꯗꯤ ꯈꯨꯗꯛꯇ ꯋꯥꯔꯤ ꯂꯦꯞꯀꯅꯤ ꯍꯥꯏꯔꯝꯃꯤ꯫ ꯃꯍꯥꯛꯀꯤ ꯋꯥꯐꯝꯗꯨ ꯅꯤꯡꯊꯧꯅꯁꯨ ꯑꯌꯥꯕ ꯄꯤꯔꯗꯨꯅ ꯃꯐꯝ ꯑꯗꯨꯗꯒꯤ ꯀꯅꯥ ꯑꯃꯠꯇ ꯂꯦꯡꯕꯤꯗꯅꯕ ꯂꯥꯎꯊꯣꯔꯛꯂꯝꯃꯤ꯫ ꯃꯁꯤꯗꯒꯤ ꯎꯔꯩꯅꯨꯅ ꯋꯥꯔꯤ ꯂꯤꯕ ꯍꯧꯔꯛꯂꯝꯃꯤ꯫ ꯃꯍꯥꯛꯀꯤ ꯋꯥꯔꯤꯗꯤ ꯑꯁꯤꯅꯤ꯫ ꯊꯥꯏꯅ ꯃꯇꯝ ꯑꯃꯗ ꯃꯇꯤꯛ ꯃꯊꯧꯅꯥ ꯂꯩꯔꯕ ꯅꯤꯡꯊꯧ ꯑꯃ ꯂꯩꯔꯝꯕ ꯑꯣꯏꯔꯦ꯫ ꯍꯥꯏꯔꯤꯕ ꯅꯤꯡꯊꯧ ꯑꯁꯤꯒꯤ ꯑꯋꯥꯠꯄ ꯑꯃꯠꯇ ꯂꯩꯔꯝꯗꯦ꯫ ꯃꯅꯥꯏ ꯃꯁꯜ ꯃꯔꯜ ꯃꯊꯨꯝꯗ ꯈꯨꯗꯤꯡꯃꯛ ꯃꯄꯨꯡ ꯐꯥꯔꯝꯃꯤ꯫ ꯇꯧꯕꯇꯕꯨ ꯅꯤꯡꯊꯧ ꯑꯁꯤꯒꯤ ꯆꯥꯎꯈꯠꯇꯕ ꯋꯥꯈꯜ ꯑꯃꯗꯤ ꯂꯣꯏꯅꯩ꯫ ꯃꯗꯨꯗꯤ ꯅꯨꯄꯤ ꯍꯥꯏꯕ ꯀꯥꯡꯂꯨꯞꯁꯤ ꯍꯟꯊꯅ ꯌꯦꯡꯂꯝꯃꯤ꯫ ꯃꯁꯥꯃꯛꯅ ꯈꯟꯊꯕ ꯋꯥꯠꯄꯒꯤ ꯈꯨꯗꯝ ꯑꯃ ꯍꯥꯏꯖꯔꯕꯗ, ꯅꯨꯄꯤ ꯑꯣꯏꯕꯤ ꯀꯅꯥꯒꯨꯝꯕꯤ ꯃꯃꯥ ꯑꯃꯒꯤ ꯁꯤꯌꯣꯝꯅꯨꯡꯗ ꯊꯥꯕꯨꯝ 10 ꯅꯧꯄꯨꯗꯨꯅ ꯃꯍꯥꯛꯄꯨ ꯃꯥꯂꯦꯝ ꯊꯛꯇ ꯈꯣꯡꯗꯥꯔꯛꯄꯅꯤ꯫ ꯃꯗꯨꯗꯁꯨ ꯅꯠꯇꯦ, ꯃꯃꯥ ꯑꯣꯏꯕꯤ ꯃꯍꯥꯛꯀꯤ ꯈꯣꯝꯂꯥꯡ ꯊꯛꯇꯨꯅ ꯆꯥꯎꯔꯛꯄꯅꯤ ꯍꯥꯏꯕꯁꯤ ꯅꯤꯡꯁꯤꯡꯕ ꯉꯝꯗꯦ ꯅꯤꯡꯊꯧ ꯑꯗꯨꯅ꯫ ꯅꯤꯡꯊꯧꯗꯨꯒꯤ ꯍꯣꯡꯗꯣꯛꯄ ꯌꯥꯗ꯭ꯔꯕ ꯋꯥꯈꯜꯁꯤꯅ ꯂꯝꯖꯤꯡ ꯑꯣꯏꯗꯨꯅ ꯄꯣꯛꯄꯗ ꯉꯥꯏꯖꯔꯤꯕꯤ ꯃꯁꯥꯃꯛꯀꯤ ꯃꯃꯣꯝ ꯂꯥꯡꯂꯦꯟ ꯑꯃꯕꯨ ꯍꯥꯠꯂꯨꯔꯣ ꯌꯥꯊꯪ ꯇꯧꯕ ꯉꯝꯃꯤ, ꯊꯃꯣꯏ ꯄꯥꯟꯗ꯭ꯔꯕ ꯍꯤꯡꯆꯥꯕꯒꯨꯝꯕ ꯃꯍꯥꯛꯅ꯫ ꯑꯗꯨꯕꯨ ꯃꯍꯥꯛꯅ ꯈꯪꯗꯦ, ꯃꯃꯥ ꯑꯣꯏꯕꯤ ꯈꯨꯗꯤꯡꯃꯛꯅ ꯃꯊꯥꯅꯨꯡꯒꯤ ꯃꯆꯥꯗꯒꯤ ꯍꯦꯟꯕ ꯀꯔꯤꯁꯨ ꯂꯩꯇꯦ꯫ ꯐꯤꯗꯝꯅꯤꯡꯉꯥꯏ ꯑꯣꯏꯕꯤ ꯂꯩꯃꯔꯦꯟꯕꯤꯅ ꯄꯣꯛꯄꯗ ꯉꯥꯏꯖꯔꯤꯕꯤ ꯃꯆꯥ ꯅꯤꯉꯣꯜ ꯑꯗꯨꯕꯨ ꯅꯤꯡꯊꯧꯒꯤ ꯌꯥꯊꯪ ꯇꯨꯡꯑꯣꯏꯅꯗꯨꯅ ꯂꯣꯟꯅ ꯑꯃꯥꯏꯕꯤꯗ ꯄꯤꯊꯣꯛꯈꯤꯔꯝꯃꯤ꯫ ꯑꯉꯥꯡꯗꯨꯕꯨ ꯑꯃꯥꯏꯕꯤꯅ ꯋꯥꯅ ꯌꯣꯛꯆꯔꯛꯇꯨꯅ ꯂꯩꯁꯥ ꯃꯄꯨꯡ ꯐꯥꯔꯛꯄꯗ ꯑꯃꯥꯏꯕꯤꯒꯤ ꯃꯈꯨꯠꯇꯒꯤ ꯃꯨꯟꯕꯤꯈꯤ ꯃꯤꯅꯨꯡꯁꯤ ꯌꯥꯎꯗ꯭ꯔꯕ ꯅꯤꯡꯊꯧ ꯑꯗꯨꯅ꯫ ꯃꯁꯤꯅ ꯂꯣꯏꯕ ꯂꯩꯇꯦ ꯃꯄꯣꯛ ꯊꯤꯅ ꯄꯣꯛꯂꯕꯤ ꯅꯨꯄꯤ ꯑꯣꯏꯕꯤ ꯃꯍꯥꯛꯀꯤ꯫ ꯑꯃꯨꯛꯁꯨ ꯌꯥꯊꯪ ꯇꯧꯕꯤꯔꯦ ꯎꯃꯪꯗ ꯍꯥꯠꯂꯨꯅꯕ ꯃꯁꯥꯅ ꯄꯣꯛꯆꯕꯤ ꯃꯆꯥ ꯅꯤꯉꯣꯜꯗꯨ꯫ ꯃꯇꯥꯡ ꯑꯁꯤꯗ ꯎꯔꯩꯅꯨꯒꯤ ꯋꯥꯔꯤ ꯇꯥꯔꯨꯔꯒ ꯃꯄꯥꯕꯨꯡ ꯅꯤꯡꯊꯧ ꯐꯝꯕ ꯉꯝꯂꯛꯇ꯭ꯔꯦ꯫ ꯃꯁꯥꯗ ꯊꯣꯛꯄ ꯊꯧꯗꯣꯛꯅꯤ꯫ ꯋꯥꯍꯩ ꯈꯨꯗꯤꯡꯃꯛ ꯊꯃꯣꯏꯗ ꯇꯥꯅ ꯊꯤꯟꯕꯒꯤ ꯆꯩꯅꯥꯒꯨꯝ ꯈꯥꯡꯖꯔꯝꯃꯤ꯫ ꯑꯗꯨꯒ ꯍꯥꯏꯔꯛꯂꯝꯃꯤ, "ꯋꯥꯔꯤ ꯃꯈꯥ ꯇꯥꯕꯤꯌꯨ꯫ ꯃꯔꯥꯏꯕꯛ ꯊꯤꯕꯤ ꯅꯨꯄꯤ ꯃꯆꯥꯗꯨ ꯁꯤꯈ꯭ꯔꯕꯔꯥ?" ꯎꯔꯩꯅꯨꯅ ꯋꯥꯔꯤ ꯃꯈꯥ ꯇꯥꯔꯛꯂꯝꯃꯤ꯫ "ꯐꯠꯇ꯭ꯔꯕ ꯅꯤꯡꯊꯧꯗꯨꯅ ꯄꯣꯛꯄ ꯃꯆꯥꯅꯨꯄꯥ ꯑꯗꯨꯗꯤ ꯃꯄꯥꯒꯨꯝ ꯁꯥꯒꯤ ꯄꯨꯛꯆꯦꯜ ꯆꯦꯜꯂꯝꯗꯦ꯫ ꯃꯆꯦꯕꯨ ꯍꯥꯠꯄꯒꯤ ꯃꯍꯨꯠ ꯎꯃꯪꯗ ꯑꯗꯨꯃꯛ ꯊꯥꯗꯣꯛꯂꯝꯃꯤ꯫" ꯅꯤꯡꯊꯧꯅ ꯑꯃꯨꯛ ꯍꯥꯏꯔꯛꯂꯝꯃꯤ, "ꯋꯥꯔꯤ ꯃꯈꯥꯗꯤ ꯃꯈꯥ ꯇꯥꯕꯤꯌꯨ꯫ ꯃꯔꯥꯏꯕꯛ ꯊꯤꯕꯤ ꯅꯨꯄꯤ ꯃꯆꯥꯗꯣ ꯎꯃꯪꯒꯤ ꯁꯥ ꯀꯩꯅ ꯍꯥꯠꯈꯤꯕ꯭ꯔꯥ?" ꯎꯔꯩꯅꯨꯅ ꯈꯨꯝꯃꯤ, "ꯋꯥꯅ ꯆꯦꯜꯂꯛꯂꯦ ꯃꯁꯥ ꯀꯟꯖꯅꯕ꯫ ꯑꯗꯨꯕꯨ ꯃꯔꯥꯏꯕꯛ ꯂꯩꯇ꯭ꯔꯕꯤ ꯃꯍꯥꯛꯀꯤꯗꯃꯛ ꯆꯣꯡꯊꯣꯔꯛꯂꯦ ꯃꯕꯨꯛ ꯃꯄꯥꯎ ꯐꯔꯕ ꯅꯤꯡꯊꯧ ꯑꯃꯁꯨ꯫ ꯂꯥꯏꯕꯛ ꯊꯤꯕꯤ ꯑꯗꯨꯅꯁꯨ ꯈꯟꯖꯩ, ꯄꯨꯟꯁꯤ ꯆꯨꯞꯄ ꯃꯄꯨꯔꯣꯏꯕꯒꯤ ꯃꯔꯨꯝ ꯊꯨꯞꯅ ꯍꯤꯡꯖꯔꯒꯦ꯫ ꯑꯗꯨꯕꯨ ꯀꯨꯏꯗꯦ ꯂꯥꯏꯕꯛ ꯊꯤꯕ ꯃꯍꯥꯛꯇꯣ꯫" ꯉꯁꯥꯏꯗꯒꯤ ꯃꯍꯥꯛꯀꯤ ꯋꯥꯔꯤ ꯇꯥꯔꯤꯕ ꯃꯄꯨꯔꯣꯏꯕ ꯅꯣꯡꯗꯝꯕꯁꯨ ꯃꯁꯥꯗ ꯋꯥꯔꯤꯗꯨ ꯄꯥꯜꯂꯝꯃꯤ꯫ ꯈꯨꯗꯛꯇ ꯍꯪꯂꯛꯈꯤ, "ꯂꯥꯏꯕꯛ ꯊꯤꯕꯤꯗꯨ ꯀꯔꯝ ꯇꯧꯈ꯭ꯔꯕꯒꯦ? ꯃꯈꯥ ꯇꯥꯕꯤꯌꯨ꯫" ꯎꯔꯩꯅꯨꯅ ꯃꯈꯥ ꯂꯤꯔꯛꯂꯝꯃꯤ꯫ "ꯂꯥꯏꯕꯛ ꯊꯤꯕꯤ ꯃꯍꯥꯛꯄꯨ ꯃꯄꯨꯔꯣꯏꯕꯅ ꯃꯄꯥꯝ ꯂꯝꯗꯝꯗ ꯀꯣꯏꯔꯨꯅꯕ ꯇꯥꯛꯄꯤꯔꯦ, ꯃꯍꯥꯛꯀꯤ ꯁꯦꯅꯥꯄꯇꯤꯒ ꯂꯣꯏꯅꯗꯨꯅ꯫" ꯎꯔꯩꯅꯨ ꯋꯥꯔꯤ ꯂꯤꯕ ꯂꯦꯞꯇꯨꯅ ꯃꯄꯤ ꯁꯤꯟꯊꯔꯛꯂꯝꯃꯤ, ꯑꯗꯨꯒ ꯍꯧꯅ ꯀꯞꯊꯣꯔꯛꯂꯦ꯫ ꯃꯇꯝ ꯑꯁꯤꯗ ꯅꯣꯡꯗꯝꯕꯒꯤ ꯁꯦꯅꯥꯄꯇꯤ ꯃꯐꯝꯗꯨ ꯊꯥꯗꯣꯛꯂꯒ ꯆꯦꯟꯈꯤꯒꯦ ꯇꯧꯔꯝꯃꯤ꯫ ꯑꯗꯨꯕꯨ ꯋꯥꯔꯤ ꯂꯣꯏꯗ꯭ꯔꯤ, ꯆꯠꯈꯤꯕ ꯌꯥꯔꯣꯏ ꯍꯥꯏꯗꯨꯅ ꯅꯤꯡꯊꯧ ꯂꯥꯏꯉꯝꯅ ꯈꯥꯝꯂꯝꯃꯤ꯫ ꯎꯔꯩꯅꯨꯅ ꯑꯃꯨꯛ ꯃꯈꯥ ꯇꯥꯔꯛꯂꯝꯃꯤ꯫ "ꯊꯥꯖꯅ ꯂꯣꯏꯖꯕ ꯃꯄꯨꯒꯤ ꯍꯨꯏꯒ ꯄꯥꯡꯈꯛ ꯑꯣꯏꯔꯕ ꯁꯦꯅꯥꯄꯇꯤꯅ ꯂꯥꯏꯕꯛ ꯊꯤꯕꯤ ꯃꯍꯥꯛꯄꯨ ꯅꯝꯖꯥ ꯅꯝꯊꯦꯛ ꯇꯧꯕꯤꯗꯨꯅ ꯅꯨꯄꯤ ꯑꯣꯏꯕꯤꯒꯤ ꯏꯀꯥꯏ ꯈꯨꯝꯅꯕ ꯃꯥꯡꯍꯟꯕꯤꯅꯕ ꯍꯟꯖꯤꯟ ꯍꯟꯖꯤꯟ ꯍꯣꯠꯅꯕꯤꯔꯝꯃꯤ꯫ ꯄꯥꯝꯕꯩ ꯂꯩꯖꯗ꯭ꯔꯕꯤ ꯂꯥꯏꯕꯛ ꯊꯤꯕꯤꯗꯣ ꯃꯁꯥ ꯃꯊꯟꯇ ꯌꯥꯏꯕꯤ ꯊꯥꯔꯒꯦ ꯈꯟꯗꯨꯅ ꯂꯩꯄꯨꯟ ꯇꯨꯔꯦꯜꯗ ꯆꯣꯡꯊꯈꯤ꯫ ꯑꯗꯨꯕꯨ ꯂꯥꯏꯕꯛ ꯊꯤꯕꯤ ꯃꯍꯥꯛꯀꯤꯗꯃꯛ ꯃꯕꯨꯡ ꯑꯅꯤꯅ ꯈꯨꯟꯒꯠꯇꯨꯅ ꯌꯣꯛꯆꯔꯛꯇꯨꯅ ꯍꯧꯖꯤꯛ ꯃꯤꯌꯥꯝ ꯃꯃꯥꯡꯗ ꯋꯥꯔꯤ ꯂꯤꯗꯨꯅ ꯂꯦꯞꯆꯔꯤꯕꯤ ꯑꯩꯁꯦ ꯑꯇꯩ ꯀꯅꯥ ꯅꯠꯇꯦ, ꯑꯄꯣꯛꯄ ꯃꯄꯥꯅ ꯍꯟꯅ ꯍꯟꯅ ꯇꯨꯍꯠꯄꯤꯔꯕꯤ ꯎꯔꯩꯅꯨꯅꯤ꯫" ꯋꯥꯐꯝꯁꯤ ꯍꯥꯏꯕꯒ ꯃꯃꯥꯏꯗ ꯈꯨꯝꯂꯤꯕ ꯐꯤꯖꯪ ꯑꯃꯗꯤ ꯀꯣꯛꯆꯦꯠ ꯂꯧꯊꯣꯛꯂꯒ ꯃꯄꯥꯕꯨꯡ ꯅꯤꯡꯊꯧꯗ ꯂꯪꯁꯤꯜꯂꯝꯃꯤ꯫ ꯂꯩꯕꯥꯛ ꯃꯤꯌꯥꯝ ꯂꯥꯏꯕꯛ ꯊꯤꯔꯕꯤ ꯃꯍꯥꯛꯀꯤ ꯄꯨꯟꯁꯤ ꯋꯥꯔꯤꯅꯤ ꯈꯪꯂꯛꯂꯕꯗ ꯃꯃꯤꯠꯇꯒꯤ ꯃꯄꯤ ꯂꯦꯞꯅꯈꯤꯗ꯭ꯔꯦ꯫ ꯋꯥꯔꯤꯁꯤꯡꯗꯨ ꯇꯥꯔꯨꯔꯒ ꯃꯍꯥꯛꯀꯤ ꯑꯄꯣꯛꯄ ꯃꯄꯥ ꯅꯤꯡꯊꯧ ꯍꯧꯒꯠꯂꯛꯇꯨꯅ ꯃꯆꯥꯅꯨꯄꯤꯕꯨ ꯀꯣꯟꯁꯤꯜꯂꯝꯃꯤ, ꯍꯧꯅ ꯀꯞꯂꯛꯂꯦ꯫ "ꯏꯄꯥꯒꯤ ꯏꯃꯣꯝ ꯆꯔꯩꯍꯜ, ꯅꯄꯥ ꯑꯩꯅ ꯋꯥꯈꯜ ꯊꯦꯜꯂꯨꯕꯅ ꯅꯍꯥꯛꯀꯤ ꯅꯐꯝꯗ ꯏꯔꯥꯜ ꯀꯌꯥ ꯂꯪꯖꯈ꯭ꯔꯦ꯫ ꯑꯩꯅ ꯇꯧꯈꯤꯕ ꯐꯠꯇꯕ ꯊꯕꯛ ꯀꯌꯥꯒꯤ ꯆꯩꯔꯥꯛ ꯑꯣꯏꯅ ꯏꯆꯥꯅ ꯏꯄꯥꯒꯤ ꯂꯨꯔꯦꯜꯁꯦ ꯀꯛꯂꯣ꯫ ꯃꯗꯨꯅ ꯑꯩꯒꯤ ꯄꯨꯟꯁꯤꯒꯤ ꯑꯔꯥꯟ ꯈꯨꯕꯝ ꯐꯪꯂꯒꯅꯤ꯫" ꯃꯁꯤ ꯍꯥꯏꯗꯨꯅ ꯅꯤꯡꯊꯧ ꯂꯩꯃꯥꯏꯗ ꯋꯥꯟꯊꯈꯤꯔꯝꯃꯤ꯫ ꯎꯔꯩꯅꯨꯅ ꯇꯞꯅ ꯍꯥꯏꯔꯛꯂꯝꯃꯤ, "ꯏꯄꯥ ꯏꯕꯨꯡꯉꯣ, ꯑꯩꯕꯨ ꯀꯌꯥꯔꯛ ꯇꯨꯍꯠꯄꯤꯔꯕꯁꯨ ꯃꯗꯨꯒꯤ ꯂꯃꯟ ꯑꯩꯅ ꯈꯨꯝꯕ ꯄꯥꯝꯗꯦ꯫ ꯑꯩꯅ ꯄꯥꯝꯃꯤ, ꯃꯥꯂꯦꯝ ꯂꯩꯀꯣꯏ ꯄꯨꯡ ꯑꯁꯤꯗ ꯂꯩꯔꯤꯕ ꯃꯤꯄꯨꯝ ꯈꯨꯗꯤꯡꯃꯛꯅ ꯅꯨꯄꯤꯒꯤ ꯏꯀꯥꯏ ꯈꯨꯝꯅꯕ ꯉꯥꯛꯄꯤꯌꯨ꯫ ꯅꯨꯄꯤ ꯍꯥꯏꯕꯁꯦ ꯏꯃꯥꯅꯤ ꯀꯥꯎꯊꯣꯛꯄꯤꯒꯅꯨ꯫ ꯏꯃꯥ ꯍꯥꯏꯕꯁꯤꯅ ꯂꯩꯔꯝꯗ꯭ꯔꯕ ꯃꯥꯂꯦꯝ ꯑꯁꯤꯗ ꯇꯥꯏꯕꯪ ꯃꯤ ꯍꯥꯏꯕꯁꯦ ꯅꯣꯡꯃꯗꯤ ꯃꯨꯠꯈꯤꯅꯤ꯫" ꯃꯍꯥꯛꯀꯤ ꯋꯥꯐꯝ ꯇꯥꯔꯒ ꯃꯤꯌꯥꯝꯅ ꯂꯥꯎꯅꯔꯛꯈꯤ, "ꯃꯖꯥ ꯏꯕꯦꯝꯃ ꯎꯔꯩꯅꯨꯅ ꯌꯥꯏꯐꯔꯦ, ꯅꯨꯄꯤ ꯍꯥꯏꯕꯁꯤ ꯈꯨꯟꯅꯥꯏꯒꯤ ꯏꯃꯥꯅꯤ꯫" ꯃꯤꯌꯥꯝ ꯂꯥꯎꯅꯔꯤꯉꯩꯗ ꯐꯠꯇ꯭ꯔꯕ ꯁꯦꯅꯥꯄꯇꯤ ꯆꯦꯟꯊꯣꯔꯛꯂꯝꯃꯤ꯫ ꯑꯗꯨꯕꯨ ꯅꯤꯡꯊꯧ ꯅꯣꯡꯗꯝꯕꯅ ꯇꯥꯟꯅꯔꯒ ꯈꯨꯗꯛꯇ ꯃꯉꯛ ꯀꯛꯂꯒ ꯍꯥꯠꯂꯝꯃꯤ꯫ ꯁꯦꯅꯥꯄꯇꯤ ꯁꯤꯈ꯭ꯔꯕ ꯃꯇꯨꯡ ꯃꯄꯥꯕꯨꯡ ꯅꯤꯡꯊꯧꯅ ꯃꯆꯥꯅꯨꯄꯤꯕꯨ ꯂꯧꯈꯠꯄꯤꯗꯨꯅ ꯑꯑꯣꯡ ꯑꯋꯨꯟ ꯆꯥꯎꯅ ꯄꯤꯗꯨꯅ ꯃꯄꯨꯔꯣꯏꯕ ꯅꯤꯡꯊꯧꯗ ꯑꯃꯨꯛ ꯁꯤꯟꯅꯈꯤ꯫ ꯎꯔꯩꯅꯨꯅ ꯍꯥꯏꯖꯕꯒꯤ ꯃꯇꯨꯡ ꯏꯟꯅ ꯑꯍꯜ ꯑꯣꯏꯔꯕꯤ ꯃꯃꯥ ꯁꯛꯂꯕꯤ ꯑꯃꯥꯏꯕꯤ ꯑꯗꯨꯕꯨꯁꯨ ꯃꯍꯥꯛꯀꯤ ꯀꯣꯅꯨꯡꯗ ꯄꯨꯈꯤꯔꯝꯃꯤ꯫ ꯋꯥꯔꯤꯁꯤ ꯅꯨꯡꯉꯥꯏꯕꯤꯔꯒꯗꯤ ꯂꯥꯏꯛ ꯇꯧꯕꯤꯔꯝꯃꯨ, ꯀꯃꯦꯟ ꯇꯧꯕꯤꯔꯝꯃꯨ, ꯑꯃꯗꯤ ꯆꯦꯅꯦꯜ ꯑꯁꯤꯗ ꯅꯧꯅ ꯆꯪꯕꯤꯔꯛꯄ ꯑꯣꯏꯔꯒꯗꯤ ꯁꯕꯁꯀ꯭ꯔꯥꯏꯕ ꯇꯧꯕꯤꯔꯝꯃꯨ꯫